ꯍꯥꯏ ꯃꯌꯥꯝ, ꯚꯤꯗꯤꯑꯣꯁꯦ ꯁꯤꯌꯔ ꯇꯧꯕꯤꯌꯣ꯫ ꯑꯩ ꯉꯁꯤꯒꯤ ꯚꯤꯗꯤꯑꯣꯁꯦ, ꯑꯩꯅ ꯄꯨꯛꯅꯤꯡ ꯆꯤꯡꯁꯤꯟꯒꯗꯕꯁꯦ ꯄꯥꯕꯨꯡ ꯕꯤꯔꯦꯟꯒ ꯄꯥꯕꯨꯡ ꯏꯕꯣꯕꯤꯒ ꯁꯤꯑꯣꯁꯨ ꯀꯀꯥ ꯑꯃꯨꯀꯣꯒ ꯀꯀꯥ ꯀꯣꯀꯣꯃꯤꯒ ꯀꯀꯥ ꯐꯣꯛꯀ ꯑꯗꯒꯤ ꯑꯗꯨꯗ ꯆꯤꯡꯁꯤꯟꯖꯒꯦ꯫ ꯅꯝꯕꯔ 1, ꯑꯩ ꯄꯥꯕꯨꯡ ꯀꯩꯅꯣꯗ ꯍꯥꯟꯅ ꯍꯥꯏꯔꯒꯦ, ꯄꯥꯕꯨꯡ ꯕꯤꯔꯦꯟꯒ ꯄꯥꯕꯨꯡ ꯏꯕꯣꯕꯤꯒꯗ ꯍꯥꯏꯖꯔꯒꯦ꯫ ꯄꯥꯕꯨꯡ ꯀꯣ, ꯅꯣꯏꯕꯥꯅꯤ ꯇꯥꯕꯤꯌꯣꯕꯀꯣ꯫ ꯍꯧꯖꯤꯛꯁꯦ ꯑꯩꯈꯣꯏ BJPꯁꯨ ꯊꯥꯖꯗꯦꯕ꯫ ꯊꯥꯖꯗꯕꯩ ꯃꯔꯝꯗꯤ ꯀꯩꯒꯤꯅꯣ ꯍꯥꯏꯔꯀꯥꯟꯗ, ꯅꯈꯣꯏꯒꯤ ꯃꯅꯤꯄꯨꯔꯒꯤ ꯃꯩꯇꯩꯒꯤ BJPꯒ, ꯃꯩꯇꯩ BJP MLAꯒ ꯅꯥꯒꯥꯒꯤ ꯋꯥꯠꯂꯤꯕ ꯇꯧꯕꯁꯦ ꯑꯥꯗ ꯍꯥꯏꯕꯁꯦ ꯁꯦꯟꯇꯔꯅ ꯇꯥꯗ꯭ꯔꯦ ꯍꯥꯏꯕꯒꯤ ꯄꯣꯠ ꯑꯃ ꯑꯩꯈꯣꯏꯅ ꯑꯗꯨꯝ ꯇꯥꯕ ꯐꯪꯉꯦꯕꯀꯣ꯫ ꯅꯈꯣꯏꯅ ꯍꯥꯏꯕꯗ ꯇꯥꯗ꯭ꯔꯒꯗꯤ ꯀꯔꯤꯅꯣꯕ ꯑꯩꯈꯣꯏꯅ ꯊꯥꯖꯗꯣꯏꯁꯦ? ꯆꯨꯝꯃꯤꯀꯣ? ꯅꯝꯕꯔ 1 ꯑꯃ꯫ ꯅꯝꯕꯔ 2 ꯑꯃꯀꯣ ꯄꯥꯕꯨꯡ, ꯑꯩꯈꯣꯏ ꯀꯨꯝꯕꯤ ꯍꯥꯛꯇꯛꯇꯁꯨ ꯁꯤꯈ꯭ꯔꯦꯀꯣ, ꯑꯩꯈꯣꯏꯒꯤ ꯃꯩꯇꯩꯒꯤ꯫ ꯑꯗꯨꯃꯥꯏꯅ ꯃꯣꯏ ꯀꯨꯀꯤꯅ ꯑꯩꯈꯣꯏ ꯍꯥꯠꯄꯁꯤꯗꯤ ꯂꯝꯕꯤ ꯂꯝꯍꯥꯡꯅꯔꯀꯥꯟꯗ, ꯅꯠꯇ꯭ꯔꯒ ꯑꯩꯈꯣꯏ ꯑꯗꯨꯃꯥꯏꯅ ꯃꯣꯏꯅ ꯑꯦꯒ꯭ꯔꯤꯃꯦꯟꯁꯨ ꯂꯩꯅꯩꯅꯤ, ꯑꯗꯨꯒ ꯃꯣꯏꯒꯤ ꯆꯠꯄ ꯈꯣꯠꯄ ꯑꯗꯨꯝ ꯑꯊꯤꯡꯕ ꯂꯩ ꯂꯩꯅ ꯑꯗꯨꯝ ꯀꯨꯝꯊꯔꯒ ꯅꯣꯡꯃꯩꯗꯣ ꯄꯥꯏꯔꯒ ꯑꯗꯨꯝ ꯄꯨꯔꯒ ꯃꯤ ꯃꯤꯆꯝꯗꯣ ꯍꯥꯠꯇꯣꯛꯄꯅꯦꯕ꯫ ꯁꯤꯁꯤ ꯇꯣꯏꯅ ꯊꯣꯛꯑꯦꯕ꯫ ꯑꯗꯨꯗ ꯀꯩꯇꯧꯅꯤ ꯄꯥꯕꯨꯡꯀꯣ? ꯅꯣꯏꯅ ꯇꯧꯗꯣꯏꯁꯦ, ꯏꯔꯥꯡ ꯍꯧꯔꯅꯤ ꯑꯩꯈꯣꯏꯒꯤ꯫ ꯄ꯭ꯔꯖꯥꯒꯤ ꯏꯔꯥꯡ ꯍꯧꯔꯅꯤ, ꯑꯗꯒꯤ ꯀꯥꯔꯐ꯭ꯌꯨ ꯊꯝꯖꯤꯜꯂꯅꯤ, ꯏꯟꯇꯔꯅꯦꯠ ꯊꯤꯡꯖꯤꯜꯂꯅꯤ, ꯑꯗꯒꯤ ꯑꯦꯅꯤ ꯏꯔꯥꯡ ꯑꯃ ꯇꯧꯕ ꯈꯣꯠꯄ ꯑꯃ ꯑꯃꯒꯤ ꯋꯥ ꯅꯠꯇꯕꯗꯣ ꯀꯪꯒ꯭ꯔꯦꯁ ꯅꯤꯡꯁꯤꯡꯂꯛꯄꯅꯤꯅ ꯕ꯭ꯂꯦꯝ ꯇꯧꯔꯅꯤ꯫ ꯀꯪꯒ꯭ꯔꯦꯁꯀꯤ ꯅꯪ ꯃꯤ ꯑꯃꯒ ꯐꯣꯇꯣ ꯑꯃ ꯀꯥꯞꯄꯕꯨ ꯑꯣꯏꯔꯣ, ꯀꯥꯞꯇꯕꯕꯨ ꯑꯣꯏꯔꯣ, ꯌꯥꯎꯕꯕꯨ ꯑꯣꯏꯔꯣ, ꯌꯥꯎꯗꯕꯕꯨ ꯑꯣꯏꯔꯣ, ꯑꯦꯕ꯭ꯔꯤꯊꯤꯡ ꯀꯣ꯫ ꯑꯗꯨꯕꯨ ꯄ꯭ꯔꯖꯥꯗꯣꯀꯣ ꯄꯥꯕꯨꯡ ꯕꯤꯔꯦꯟ, ꯄ꯭ꯔꯖꯥꯗ ꯂꯩꯌꯦꯕ꯫ ꯑꯩ ꯍꯥꯏꯔꯁꯤꯀꯣ, RK ꯆꯟꯗꯨꯕꯤꯁꯦ ꯑꯩꯈꯣꯏꯗꯤ ꯑꯣꯔꯒꯅꯥꯏꯖꯦꯁꯟ ꯑꯃ ꯑꯃ ꯑꯗꯨ ꯑꯩꯈꯣꯏꯗꯤ ꯑꯐꯕ ꯑꯃ ꯇꯧꯔꯒꯗꯤ ꯑꯃꯨꯀꯣꯅ ꯁꯤꯟꯕꯁꯨ ꯌꯥꯎꯒꯅꯤ, ꯐꯣꯛꯅ ꯁꯤꯟꯕꯁꯨ ꯌꯥꯎꯒꯅꯤ, ꯀꯣꯀꯣꯃꯤꯅ ꯁꯤꯟꯕꯁꯨ ꯌꯥꯎꯒꯅꯤ, ꯑꯦꯅꯤ XYZ ꯑꯃꯅ ꯑꯐꯕ ꯑꯃ ꯂꯩꯄꯥꯛꯀꯤꯅꯤ ꯍꯥꯏꯔꯒꯗꯤ ꯑꯩꯈꯣꯏ ꯑꯗꯨꯝ ꯆꯣꯡꯖꯟ ꯆꯣꯡꯖꯜꯂ ꯌꯥꯎꯖꯕꯅꯦꯕ꯫ ꯁꯤ ꯑꯃꯇꯪ ꯄꯥꯕꯨꯡꯅ ꯈꯤꯇꯪ ꯈꯪꯕꯤꯌꯣꯕ꯫ ꯑꯗ ꯑꯩꯁꯦ ꯀꯪꯒ꯭ꯔꯦꯁꯅ ꯂꯩꯄꯥꯛꯀꯤ ꯑꯐꯕ ꯊꯕꯛ ꯇꯧꯔꯛꯄꯗ ꯑꯩ ꯌꯥꯎꯒꯅꯤ, BJPꯅ ꯑꯐꯕ ꯊꯕꯛ ꯇꯧꯔꯛꯄ ꯃꯇꯝꯗ ꯑꯩꯗꯤ ꯌꯥꯎꯒꯅꯤ, NPPꯅ ꯑꯐꯕ ꯊꯕꯛ ꯇꯧꯕ ꯃꯇꯝꯗ ꯌꯥꯎꯒꯅꯤ, JDUꯅ ꯑꯐꯕ ꯂꯩꯄꯥꯛꯀꯤ ꯑꯐꯕ ꯑꯃ ꯇꯧꯔꯒꯗꯤ ꯐꯨꯔꯨꯞꯀꯤ ꯑꯐꯕ ꯊꯕꯛ ꯇꯧꯕ ꯑꯣꯏꯇꯥꯔꯗꯤ ꯌꯥꯎꯒꯅꯤꯕ꯫ ꯑꯗꯨ ꯃꯤ ꯑꯃ ꯍꯦꯛꯇ ꯐꯣꯇꯣ ꯑꯃ ꯀꯥꯞꯃꯤꯟꯅꯔꯨꯕꯒꯤ, ꯃꯤ ꯑꯃꯗ ꯐꯣꯇꯣ ꯑꯃ ꯅꯝꯃꯤꯟꯅ, ꯃꯥꯅ ꯀꯪꯒ꯭ꯔꯦꯁꯀꯤꯅꯤ, ꯑꯗꯨꯅꯤ ꯑꯗꯥꯅꯤꯅ ꯍꯥꯏꯕ ꯗꯤꯐꯦꯃꯦꯁꯟ ꯑꯦꯂꯤꯒꯦꯁꯟꯁꯦ ꯄꯥꯕꯨꯡꯒꯤ ꯁꯔꯀꯥꯔꯗ ꯌꯥꯝꯅ ꯊꯣꯛꯑꯦ꯫ ꯁꯤ ꯑꯃꯇꯪ ꯑꯩ ꯀ꯭ꯂꯦꯔꯤꯐꯤꯀꯦꯁꯟ ꯄꯤꯖꯒꯦ꯫ ꯑꯗꯨꯅ ꯄꯥꯕꯨꯡ ꯕꯤꯔꯦꯟꯀꯣ, ꯀꯌꯥ ꯀꯨꯏꯔꯦ ꯃꯌꯥꯝꯅ ꯍꯥꯏꯕ, ꯑꯩꯈꯣꯏꯒꯤ ꯃꯅꯤꯄꯨꯔꯒꯤ ꯄꯨꯂꯤꯁꯁꯦ ꯁ꯭ꯇ꯭ꯔꯦꯡ ꯀꯜꯍꯟꯒꯗꯕꯅꯦꯕ, ꯑꯩꯈꯣꯏꯒꯤ ꯑꯥꯎꯠꯄꯣꯁ ꯁꯦꯝꯒꯗꯕꯅꯦꯕ꯫ ꯑꯥꯎꯠꯄꯣꯁ ꯁꯦꯝꯒꯗꯕ ꯇ꯭ꯔꯥꯟꯁꯤꯠ ꯄꯣꯏꯟꯠꯇꯤ ꯄꯥꯕꯨꯡꯅ ꯍꯦꯟꯅ ꯈꯪꯉꯝꯒꯅꯦꯕ꯫ ꯃꯁꯤꯗ DGP, DIGꯁꯦ ꯑꯩꯈꯣꯏ ꯂꯣꯏ ꯁꯥꯎꯅꯤꯡꯉꯦ ꯀꯣ, ꯂꯣꯏ ꯁꯥꯎꯅꯤꯡꯉꯦ ꯑꯩꯈꯣꯏ꯫ ꯃꯣꯏꯗꯤ ꯑꯩꯈꯣꯏꯅ ꯀꯩ ꯍꯥꯏꯅꯤ, ꯀꯩꯅꯣ, ꯁꯥꯎꯅꯤꯡꯉꯕꯅꯤꯅ ꯂꯣꯏ ꯁꯥꯎꯕꯗꯤ ꯌꯥꯝ ꯁꯥꯎꯅꯤꯡꯉꯦꯀꯣ, ꯉꯥꯡꯅꯤꯡꯗ꯭ꯔꯦꯕ꯫ ꯑꯗꯨꯅ ꯃꯥꯒꯤ ꯇ꯭ꯔꯥꯟꯁꯤꯠ ꯄꯣꯏꯟꯠꯁꯤꯗ ꯀꯩꯗꯧꯕ, ꯑꯥꯎꯠꯄꯣꯁ ꯑꯃ ꯊꯝꯕꯤꯒꯗꯕꯅꯦꯕ, ꯑꯩꯈꯣꯏꯒꯤ ꯑꯦꯅꯤ ꯑꯥꯎꯠꯄꯣꯁ ꯊꯝꯒꯗꯕꯅꯦ꯫ ꯑꯗꯨꯅ ꯁꯤ ꯑꯃ ꯂꯩꯔꯦ꯫ ꯑꯩꯅ ꯄꯥꯕꯨꯡ ꯕꯤꯔꯦꯟꯗ ꯍꯥꯏꯅꯤꯡꯉꯤꯁꯦ, ꯑꯥꯎꯠꯄꯣꯁ ꯊꯝꯒꯗꯕꯅꯤ꯫ ꯑꯗꯨ ꯑꯃꯨꯛ ꯑꯩꯈꯣꯏꯅ BJPꯒꯤ ꯐꯝꯗꯨ ꯂꯣꯏꯅꯃꯛ ꯊꯥꯗꯣꯛꯑꯣ ꯍꯥꯏꯔꯤꯁꯤ ꯃꯔꯝ ꯂꯩꯌꯦꯕ꯫ ꯅꯣꯏꯅ ꯍꯥꯏꯕꯗꯣ ꯇꯥꯗ꯭ꯔꯕꯅꯤꯅ ꯑꯩꯈꯣꯏ ꯂꯣꯏꯅꯃꯛ ꯕꯣꯏꯀꯣꯠ ꯇꯧꯔꯦ ꯃꯅꯤꯄꯨꯔꯗꯒꯤ ꯍꯥꯏꯕ ꯂꯥꯎꯊꯣꯛꯄ ꯑꯃ ꯉꯝꯕ ꯃꯊꯧ ꯇꯥꯏꯌꯦꯕ ꯄꯥꯕꯨꯡ꯫ ꯃꯁꯤꯗ MLA ꯂꯣꯏ ꯌꯥꯎꯒꯗꯕꯅꯤ, ꯌꯥꯎꯗꯕ ꯌꯥꯔꯣꯏ, ꯃꯦꯝꯕꯔꯁꯨ ꯑꯗꯨꯝ ꯌꯥꯎꯒꯗꯕꯅꯤ꯫ ꯃꯁꯤꯒꯤ ꯇꯥꯡꯀꯛꯁꯤꯗ ꯑꯃꯨꯛ ꯀꯪꯒ꯭ꯔꯦꯁ ꯑꯃꯨꯛ ꯍꯥꯏꯔꯛꯀꯦꯕ, ꯄꯥꯕꯨꯡ ꯏꯕꯣꯕꯤ ꯅꯪꯒꯤ ꯇꯥꯝ ꯑꯃꯀꯣ꯫ ꯄꯥꯕꯨꯡ ꯏꯕꯣꯕꯤ ꯅꯣꯏ ꯀꯪꯒ꯭ꯔꯦꯁ ꯑꯩꯈꯣꯏ ꯊꯥꯖꯗꯦꯕ, ꯃꯔꯝꯗꯤ ꯍꯧꯖꯤꯛꯀꯤ ꯖꯦꯅꯦꯔꯦꯁꯟ ꯊꯥꯖꯗꯦ, ꯐꯣꯕꯤꯌꯥ ꯅꯥꯕꯅꯔ ꯈꯪꯗꯦ, ꯀꯩꯅꯣꯅꯤ ꯈꯪꯗꯦ, ꯃꯔꯝꯗꯤ ꯀꯪꯒ꯭ꯔꯦꯁꯅ ꯑꯩꯈꯣꯏꯒꯤ ꯌꯥꯎꯔꯤ ꯏꯆꯤꯟ ꯏꯅꯥꯎ ꯂꯣꯏ ꯍꯥꯠꯇꯣꯛꯈꯤ ꯍꯥꯏꯌꯦꯕ, ꯐꯦꯛ ꯑꯦꯀꯥꯎꯟꯗ ꯂꯣꯏꯅꯃꯛ ꯅꯣꯏꯅ ꯐꯥ ꯐꯥꯒ ꯃꯤꯁꯨ ꯂꯣꯏꯅꯃꯛ ꯍꯥꯠꯇꯣꯛꯈꯤ ꯍꯥꯏꯌꯦꯕ꯫ ꯑꯗꯨꯅ ꯇꯜꯂꯦ ꯑꯗꯨꯃ, ꯅꯝꯕꯔ 1 ꯄꯣꯏꯟꯠ꯫ ꯅꯝꯕꯔ 2 ꯄꯣꯏꯟꯠꯇ ꯅꯈꯣꯏꯒꯤ ꯀꯪꯒ꯭ꯔꯦꯁꯅ ꯔꯤꯖꯅꯦꯜ ꯑꯣꯇꯣꯅꯣꯃꯤ ꯄꯤꯕ ꯁꯦꯄꯔꯦꯠ ꯑꯗꯨꯝ ꯇꯧ ꯂꯩꯔꯦꯕ꯫ ꯀꯩꯗꯧꯕꯒꯤꯅꯣ ꯀꯨꯀꯤꯒꯤ ꯍꯧꯔꯛꯐꯝ ꯅꯠꯇꯕ ꯃꯩꯇꯩꯁꯤꯗ ꯃꯣꯏꯅ, ꯃꯩꯇꯩ ꯃꯅꯤꯄꯨꯔꯁꯤꯗ ꯀꯨꯀꯤꯒꯤ ꯍꯧꯔꯛꯐꯝꯁꯨ ꯑꯣꯏꯗꯕ ꯄꯣꯠꯇ ꯃꯣꯏꯒꯤ ꯔꯤꯖꯅꯦꯜꯒꯤ ꯑꯣꯇꯣꯅꯣꯃꯤ ꯀꯩꯒꯤ ꯄꯤꯒꯗꯣꯏꯅꯣꯕ? ꯑꯗꯨꯅ ꯀꯥ ꯃꯦꯘꯆꯟꯗ꯭ꯔꯕꯨꯗꯤ ꯐꯣꯟ ꯀꯛꯊꯠꯂꯣ ꯈꯣꯠꯇꯂꯣ ꯍꯥꯏꯕꯗꯣ ꯑꯩꯈꯣꯏꯗꯣ ꯈꯤꯇꯪ ꯍꯔꯥꯎꯋꯦꯀꯣ꯫ ꯀꯥ ꯃꯦꯘꯆꯟꯗ꯭ꯔ ꯍꯔꯥꯎꯋꯦꯕ꯫ ꯑꯗꯨꯕꯨ ꯀꯥ ꯃꯦꯘꯆꯟꯗ꯭ꯔ ꯑꯃꯨꯛ ꯑꯩꯅ ꯀꯩ ꯈꯜꯂꯤ ꯍꯥꯏꯕꯤꯌꯨꯔꯥ? ꯔꯤꯖꯅꯦꯜꯁꯤꯗꯤ ꯃꯣꯏꯒꯤ ꯀꯨꯀꯤꯒꯤꯗꯤ ꯍꯧꯔꯛꯐꯝ ꯏꯟꯗꯤꯖꯤꯅꯁ ꯅꯠꯇꯦ꯫ ꯑꯗꯨꯗꯨꯅ ꯃꯣꯏꯗꯤ ꯔꯤꯖꯅꯦꯜ ꯑꯣꯇꯣꯅꯣꯃꯤ ꯄꯤꯕ ꯌꯥꯔꯣꯏꯕ꯫ ꯉꯁꯤ ꯐꯥꯎꯕ ꯀꯪꯒ꯭ꯔꯦꯁꯀꯤ, ꯑꯩꯈꯣꯏꯒꯤ ꯃꯩꯇꯩ ꯀꯪꯒ꯭ꯔꯦꯁ ꯑꯃꯠꯇꯅ ꯅꯦꯁꯅꯦꯜ ꯃꯦꯗꯤꯌꯥꯗ ꯊꯣꯛꯑꯒ ꯉꯥꯡꯕ ꯈꯣꯠꯄ ꯂꯩꯇꯦ, ꯑꯃꯗꯤ ꯃꯥꯒꯤ ꯁ꯭ꯇꯦꯠꯃꯦꯟ ꯑꯗꯨ ꯂꯥꯜꯂꯦ ꯈꯣꯠꯂꯦ ꯍꯥꯏꯅ ꯀ꯭ꯂꯦꯝ ꯇꯧꯕ ꯂꯩꯇꯦꯕ꯫ ꯑꯗꯨꯅ ꯅꯈꯣꯏꯗ ꯑꯩꯈꯣꯏꯅꯁꯨ ꯊꯥꯖꯕ ꯊꯝꯗꯦꯕ, ꯀꯪꯒ꯭ꯔꯦꯁꯇꯁꯨ, NPPꯗꯁꯨ ꯊꯝꯗꯦ, JDUꯗꯁꯨ ꯊꯝꯗꯦꯕꯀꯣ, ꯑꯝꯇ ꯊꯝꯗꯦꯕ꯫ ꯑꯗꯨꯕꯨ ꯍꯧꯖꯤꯛꯇꯤ ꯄꯥꯕꯨꯡ ꯏꯕꯣꯕꯤꯒ ꯄꯥꯕꯨꯡ ꯕꯤꯔꯦꯟꯒ ꯇꯤꯟꯅꯒꯗꯕꯅꯤ, ꯄꯨꯟꯒꯗꯕꯅꯤ, ꯄꯨꯟꯕ ꯃꯊꯧ ꯇꯥꯏꯌꯦꯕ꯫ ꯑꯃ ꯃꯩ ꯎꯕ ꯅꯠꯇꯦꯕ꯫ ꯀꯔꯤꯒꯤ ꯄꯨꯜꯂꯛꯀꯗꯣꯏꯅꯣ ꯍꯥꯏꯕꯒꯤ ꯑꯃ ꯍꯥꯏꯖꯔꯛꯀꯦꯕ꯫ ꯃꯔꯝꯗꯤꯀꯣ ꯄꯥꯕꯨꯡ ꯑꯅꯤꯃꯛ ꯇꯥꯕꯤꯌꯣꯕ꯫ ꯀꯔꯤꯒꯨꯝꯕ ꯑꯩꯈꯣꯏꯒꯤ ꯃꯩꯇꯩ ꯍꯥꯏꯕ ꯀꯨꯀꯤ, ꯃꯩꯇꯩꯁꯦ ꯀꯨꯀꯤꯅꯦ ꯄꯨꯔꯥ ꯖꯣꯔ ꯇꯛꯈꯥꯏꯔꯒ ꯂꯣꯏ ꯃꯇꯝꯗꯅꯦ, ꯅꯣꯏꯁꯨ ꯑꯃꯠꯇ ꯚꯣꯠ ꯀꯥꯕꯁꯨ ꯉꯝꯃꯣꯏ, ꯃꯨꯠꯈꯤꯅꯤꯀꯣ, ꯇꯨꯝꯈꯤꯅꯤꯕ, ꯑꯩꯈꯣꯏ ꯂꯣꯏ ꯇꯨꯝꯈꯤꯅꯤꯕ꯫ ꯁꯤ ꯈꯪꯉꯣꯕ꯫ ꯆꯍꯤ 7 ꯈꯨꯟꯇꯥꯛꯄꯗꯣ ꯑꯅꯤ ꯁꯨꯅ, ꯆꯍꯤ 7 ꯈꯨꯟꯇꯥꯛꯄ ꯂꯣꯏ ꯆꯦꯟꯈꯤꯗꯣꯏꯅꯤ, ꯎꯄꯥꯏ ꯂꯩꯇꯦ꯫ ꯁꯅꯥ ꯂꯨꯄꯥ ꯂꯝꯄꯇꯤ ꯄꯣꯠꯄꯇꯤ ꯐꯧ ꯆꯦꯡ ꯂꯣꯏ ꯃꯥꯡꯈꯤꯗꯣꯏꯅꯤ꯫ ꯅꯪꯒꯤ ꯃꯩꯇꯩ ꯅꯨꯄꯤ ꯅꯆꯟ ꯅꯆꯦ ꯀꯌꯥ ꯑꯋꯥꯒꯤꯅ ꯂꯣꯏꯅꯃꯛ ꯏꯖꯠ ꯔꯦꯞ ꯇꯧꯒꯥꯏꯔꯝꯃꯤꯗꯨꯅꯤꯀꯣ, ꯋꯥꯔꯤ ꯑꯣꯏꯅ ꯇꯥꯕ ꯋꯥꯅꯤ ꯁꯤꯅ꯫ ꯑꯗꯨꯅ ꯊꯣꯛꯈ꯭ꯔꯕꯅꯦꯕ꯫ ꯑꯗꯣ ꯃꯥ ꯅꯨꯄꯥꯅꯤꯅ ꯁꯤꯗ ꯃꯣꯏ ꯃꯣꯏꯒꯤ ꯐꯦꯚꯔꯤꯖꯝꯗ, ꯑꯩꯗꯤ ꯀꯪꯒ꯭ꯔꯦꯁꯀꯤ ꯃꯤꯅꯤꯅ ꯀꯪꯒ꯭ꯔꯦꯁꯀꯤ ꯑꯥꯏꯗꯤꯌꯣꯂꯣꯖꯤꯗ ꯂꯨꯞꯄꯕ, ꯄꯥꯕꯨꯡ ꯕꯤꯔꯦꯟꯁꯨ ꯃꯉꯥꯏꯔꯦ, BJPꯒꯤ ꯑꯥꯏꯗꯤꯌꯣꯂꯣꯖꯤꯗ ꯂꯨꯞꯄꯒ ꯂꯩꯔꯒꯗꯤ ꯑꯣꯏꯔꯔꯣꯏꯕ꯫ ꯑꯗꯨꯅ ꯅꯨꯄꯥꯅꯤꯒꯤ ꯇꯣꯞ ꯇꯣꯞꯄ ꯑꯥꯏꯗꯤꯌꯣꯂꯣꯖꯤ ꯑꯃ ꯂꯩꯐꯝ ꯊꯣꯛꯏ ꯍꯥꯏꯕ꯫ ꯃꯔꯝꯗꯤ ꯀꯩꯒꯤꯅꯣ? ꯅꯨꯄꯥꯅꯤ ꯃꯩꯇꯩ ꯃꯆꯥꯅꯦꯕ, ꯅꯨꯄꯥꯅꯤ ꯃꯩꯇꯩ ꯅꯨꯡꯁꯤ, ꯏꯔꯝꯗꯝ ꯏꯐꯨꯔꯨꯞ ꯅꯨꯡꯁꯤꯕꯅꯦꯕ꯫ ꯑꯗꯨꯅ ꯃꯤꯒꯤ ꯑꯥꯏꯗꯤꯌꯣꯂꯣꯖꯤꯗ ꯌꯥꯝꯅ ꯗꯤꯄꯦꯟ ꯇꯧꯔꯅꯨ, ꯅꯈꯣꯏꯒꯤ ꯇꯣꯞ ꯇꯣꯞꯄ ꯑꯥꯏꯗꯤꯌꯣꯂꯣꯖꯤ ꯇꯧꯔꯒ, ꯑꯦꯁ, ꯇꯥꯟꯅꯕ ꯌꯥꯏ, ꯈꯟꯅꯕ ꯌꯥꯏ ꯀꯩꯅꯣ꯫ ꯅꯣꯏ ꯖꯁ ꯗꯣꯜꯅ ꯅꯈꯣꯏꯒꯤ ꯑꯣꯏꯕ ꯁꯦꯄꯔꯦꯠ ꯇꯧꯒꯅꯣꯕ, ꯅꯈꯣꯏꯒꯤ ꯏꯊꯤꯜꯗꯨꯗꯤ ꯗꯣꯜꯅ ꯁꯦꯄꯔꯦꯠ ꯇꯧꯒꯅꯣꯕ꯫ ꯗꯣꯜꯅ ꯃꯔꯝ ꯑꯣꯏꯔꯒ ꯅꯨꯄꯥꯅꯤꯒꯤ ꯏꯊꯤꯜ, ꯃꯃꯥ ꯂꯩꯕꯥꯛ ꯅꯨꯡꯁꯤꯕ ꯀꯟꯅꯤꯡꯕꯗꯣ ꯑꯗꯨꯗꯤ ꯁꯦꯄꯔꯦꯠ ꯇꯧꯕꯤꯒꯅꯨ ꯍꯥꯏꯕꯅꯤꯗ, ꯅꯆꯥ RK ꯁꯥꯟꯇꯤꯕꯤꯅ ꯍꯥꯏꯖꯩꯁꯦ꯫ ꯑꯗꯣ ꯅꯨꯄꯥ ꯄꯥꯕꯨꯡꯗꯣ ꯑꯅꯤꯗꯣ ꯑꯩꯅ ꯋꯥꯔꯤ ꯁꯥꯟꯅꯅꯤꯡꯉꯦ꯫ ꯑꯗꯣ ꯀꯃꯥꯏꯅ ꯑꯩꯈꯣꯏꯗꯤ ꯑꯗꯨ ꯋꯥꯔꯤ ꯁꯥꯟꯅꯕꯒꯤ ꯑꯌꯥꯕꯁꯨ ꯄꯤꯔꯛꯇꯧ ꯃꯥꯟꯗꯦ꯫ ꯍꯧꯖꯤꯛꯇꯤ ꯀꯅꯥ ꯍꯥꯏꯔꯨꯗꯣꯏꯅꯣ ꯈꯣꯠꯂꯦ꯫ ꯑꯩꯗꯤ ꯐꯣꯟꯁꯨ ꯃꯥꯡꯉꯦ, ꯅꯝꯕꯔꯁꯨ ꯀꯩꯁꯨ ꯑꯃꯠꯇ ꯂꯩꯇ꯭ꯔꯦ꯫ ꯑꯃꯠꯇ ꯀꯅꯥꯝꯇ ꯑꯩ ꯅꯝꯕꯔ ꯑꯝꯇ ꯂꯩꯇ꯭ꯔꯦ꯫ ꯍꯧꯖꯤꯛ ꯐꯣꯟꯗꯨ ꯑꯩ ꯐꯣꯟ ꯐꯪꯗ꯭ꯔꯤꯕꯅꯤꯅ꯫ ꯑꯗꯨꯅ ꯑꯗꯨꯃ ꯂꯩꯔꯦ꯫ ꯑꯩꯅ ꯄꯥꯕꯨꯡ, ꯑꯗꯨꯗꯤ ꯄꯥꯕꯨꯡ ꯏꯕꯣꯕꯤꯒ ꯄꯥꯕꯨꯡ ꯕꯤꯔꯦꯟꯒ ꯃꯨꯟꯅ ꯈꯟꯕꯤꯔꯣ, ꯀꯩ ꯇꯧꯁꯤꯒꯦ ꯍꯥꯏꯕꯁꯦ ꯑꯝꯇꯪ ꯃꯤꯇꯤꯡ ꯇꯧꯕꯤꯌꯣ꯫ ꯑꯗꯨꯒ ꯑꯩꯈꯣꯏ ꯃꯅꯤꯄꯨꯔꯗꯒꯤ ꯀꯪꯒ꯭ꯔꯦꯁ, NPP, BJP ꯑꯝꯇꯪ ꯕꯣꯏꯀꯣꯠ ꯇꯧꯁꯤ ꯍꯥꯏꯁꯤꯅꯦ꯫ ꯑꯗꯨꯒꯤ ꯔꯤꯌꯦꯛꯁꯟꯗꯣ ꯅꯥꯒꯥꯂꯦꯟꯅ ꯉꯝꯃꯒ ꯀꯩꯗꯧꯕꯩ ꯑꯩꯈꯣꯏ ꯃꯅꯤꯄꯨꯔꯅ ꯉꯝꯗ꯭ꯔꯤꯅꯣꯕ? ꯃꯁꯤꯗ ꯅꯥꯒꯥꯅꯁꯨ ꯌꯥꯎ ꯁꯔꯨꯛ ꯑꯗꯨꯝ ꯁꯞꯄꯣꯔꯠ ꯇꯧꯒꯅꯤꯕ꯫ ꯃꯔꯝꯗꯤ ꯅꯥꯒꯥꯗꯤ ꯑꯩꯈꯣꯏꯒꯤ ꯂꯦꯡꯗ꯭ꯔꯕ ꯑꯩꯈꯣꯏꯒꯤ ꯏꯆꯦꯜꯗ ꯌꯥꯎꯈ꯭ꯔꯕ ꯏꯐꯨꯔꯨꯞ ꯅꯤꯉꯣꯜ ꯃꯆꯥ ꯂꯩꯔꯤꯀꯣ, ꯀꯩꯗꯧꯕꯒꯤ ꯁꯞꯄꯣꯔꯠ ꯇꯧꯔꯣꯏꯗꯣꯏꯅꯣꯕ? ꯀꯣ꯫ ꯑꯗꯨ ꯃꯗꯨ, ꯑꯗꯨꯒꯤ ꯏꯅꯤꯁꯤꯌꯦꯇꯤꯞꯇꯨ ꯑꯝꯇꯪ ꯂꯧꯕꯤꯌꯨꯕ ꯍꯥꯏꯕꯁꯦ ꯅꯆꯥꯒꯤ ꯑꯄꯥꯝꯕꯅꯦ꯫ ꯑꯣ, ꯅꯠꯇ꯭ꯔꯒ ꯄꯥꯕꯨꯡ ꯕꯤꯔꯦꯟꯀꯣ, ꯑꯩꯅ ꯉꯁꯥꯏ ꯑꯗꯨꯝ ꯊꯣꯛꯀꯅꯤ, ꯏꯟꯇꯔꯅꯦꯠ ꯊꯤꯡꯗꯣꯏ ꯀꯩꯀꯥꯗꯣ ꯑꯩꯈꯣꯏ ꯃꯩꯇꯩꯗꯣ ꯁꯨꯝ ꯁꯤꯔꯒ ꯅꯣꯡꯃꯅ ꯀꯅꯥ ꯃꯄꯥꯜꯂꯤ ꯇꯥꯗꯣꯏꯅꯣꯕ ꯄꯥꯕꯨꯡ? ꯄꯥꯕꯨꯡ ꯕꯤꯔꯦꯟ, ꯅꯣꯡꯃꯅ ꯀꯔꯝꯕ ꯈꯨꯟꯒꯤ ꯈꯨꯟꯖꯥ ꯕꯂꯤ ꯍꯥꯃꯦꯡ ꯑꯣꯏꯍꯟꯗꯣꯏꯅꯣꯕ ꯄꯥꯕꯨꯡ? ꯁꯤꯝꯇꯪ ꯈꯟꯕꯤꯌꯣꯕ ꯄꯥꯕꯨꯡ꯫ ꯅꯝꯁꯤꯜꯂꯒ ꯂꯩꯁꯤꯜꯂꯒ ꯂꯩꯕꯗꯤ ꯁꯨꯡꯌꯥ ꯌꯥꯔꯣꯏꯕ ꯄꯥꯕꯨꯡ꯫ ꯁꯤ ꯅꯆꯥ ꯊꯝꯖꯒꯦ꯫ ꯁꯤ ꯃꯇꯝ ꯑꯩ ꯍꯥꯏꯖꯅꯤꯡꯉꯦ, ꯑꯩꯈꯣꯏꯒꯤ ꯄꯥꯕꯨꯡ ꯀꯣ, ꯁ꯭ꯇꯦꯠ ꯀꯟꯍꯟꯕꯤꯌꯨ, ꯑꯩꯗꯤ ꯁ꯭ꯇꯦꯠ ꯀꯃꯥꯟꯗꯣ, ꯁ꯭ꯇꯦꯠ ꯄꯨꯂꯤꯁ ꯃꯄꯥꯡ ꯀꯟꯍꯟꯕꯤꯌꯣ꯫ ꯈꯨꯠꯂꯥꯏ ꯃꯇꯤꯛ ꯆꯥꯅ ꯄꯤꯌꯨ, ꯁ꯭ꯇ꯭ꯔꯦꯡ꯫ ꯑꯗꯨꯅ ꯑꯩꯅ ꯄꯥꯕꯨꯡ ꯏꯕꯣꯕꯤꯒꯅꯦ, ꯄꯥꯕꯨꯡ ꯕꯤꯔꯦꯟ ꯉꯁꯤ ꯑꯩꯅ ꯉꯥꯡꯒꯗꯣꯏꯁꯦ ꯀꯩꯅꯣ ꯍꯥꯏꯕꯤꯌꯨꯔꯥ ꯅꯨꯕꯥꯅꯤꯗ? ꯑꯗꯨꯒꯤ ꯅꯠꯇꯦ꯫ ꯄꯨꯂꯤꯁ ꯂꯧꯕ ꯃꯇꯝꯗ ꯄꯩꯁꯥ ꯆꯥꯕ ꯌꯥꯗꯦꯕ꯫ ꯄꯥꯕꯨꯡ ꯏꯕꯣꯕꯤ, ꯅꯪꯁꯨ ꯄꯨꯂꯤꯁ ꯃꯅꯥꯛꯇ ꯄꯨꯂꯤꯁ ꯃꯌꯥꯝ ꯂꯧꯈ꯭ꯔꯅꯤ꯫ ꯅꯪꯁꯨ ꯊꯃꯣꯏ ꯁꯦꯡꯉꯤ, ꯑꯩ ꯉꯁꯤ ꯐꯥꯎꯕ ꯂꯥꯏꯐꯁꯤꯗ ꯀꯔꯞꯁꯟ ꯇꯧꯗꯦ ꯍꯥꯏꯕ ꯌꯥꯔꯣꯏꯕ꯫ ꯅꯨꯕꯥꯅꯤ ꯀꯔꯞꯁꯟ ꯇꯧꯗꯦ ꯍꯥꯏꯕꯁꯨ ꯌꯥꯔꯣꯏꯕ꯫ ꯅꯨꯕꯥꯅꯤꯒꯤꯗ, ꯅꯨꯕꯥꯅꯤꯒꯤ ꯍꯤꯁꯇ꯭ꯔꯤꯗ ꯁꯤꯒꯤ ꯄꯣꯂꯤꯇꯤꯁꯤꯌꯥꯟ ꯑꯃ ꯑꯣꯏꯔꯛꯄ ꯃꯇꯝꯗ ꯅꯨꯕꯥꯅꯤ ꯑꯃꯣꯠꯄꯁꯨ ꯃꯌꯥꯝ ꯂꯩꯔꯝꯒꯅꯦꯕ꯫ ꯑꯗꯣ ꯑꯩꯈꯣꯏ ꯎꯗꯦꯕ, ꯎꯐꯝꯁꯨ ꯊꯣꯛꯇꯦꯕꯀꯣ ꯄꯥꯕꯨꯡ꯫ ꯑꯗꯨ ꯄꯨꯊꯣꯛꯄꯒꯤ ꯋꯥ ꯅꯠꯇꯦꯕ꯫ ꯃꯇꯥꯡꯅ ꯃꯇꯝꯗ ꯂꯣꯏ ꯇꯧꯈꯤꯕꯗꯤ ꯌꯥꯏ꯫ ꯑꯗꯨꯕꯨ ꯑꯩꯅ ꯉꯁꯤ ꯉꯥꯡꯖꯔꯤꯕꯁꯤꯗꯤ ꯅꯨꯕꯥꯅꯤ ꯆꯤꯐ ꯃꯤꯅꯤꯁꯇꯔꯅꯤ ꯑꯃꯗꯤ ꯑꯦꯛꯁ ꯆꯤꯐ ꯃꯤꯅꯤꯁꯇꯔꯅꯤ ꯍꯥꯏꯅ ꯍꯥꯏꯖꯕ ꯅꯠꯇꯦ꯫ ꯅꯪꯒꯤ ꯅꯆꯥꯒꯨꯝꯕꯅꯦꯕ, ꯑꯩꯗꯤ ꯅꯁꯨꯒꯨꯝꯕꯅꯦꯕ꯫ ꯄꯥꯕꯨꯡ ꯏꯕꯣꯕꯤ, ꯅꯪꯅꯁꯨ ꯍꯥꯏꯗꯥꯏꯅꯦ, ꯑꯩꯗꯤ ꯏꯁꯨꯒꯨꯝꯕꯅꯦꯅ ꯃꯤꯇꯤꯡ ꯑꯃꯗ꯫ ꯑꯗꯨꯅ ꯑꯩ ꯁꯤ ꯍꯥꯏꯖꯒꯦ ꯄꯥꯕꯨꯡ ꯀꯣ, ꯑꯩꯅ ꯉꯁꯤ ꯄꯥꯕꯨꯡ ꯕꯤꯔꯦꯟꯁꯨ ꯄꯥꯕꯨꯡ ꯑꯣꯏꯅ ꯃꯌꯥꯝ ꯃꯌꯥꯝ ꯍꯥꯏꯁꯦ, ꯑꯩꯒꯤ ꯑꯃ ꯁꯤꯛꯇꯠꯈꯤꯕꯒꯤ ꯚꯥꯏꯔꯦꯜꯗ ꯄꯥꯕꯨꯡ ꯍꯥꯏꯕꯗꯨꯗ ꯚꯥꯏꯔꯦꯜ ꯆꯠꯈꯤꯕ ꯃꯌꯥꯝꯗꯨꯗ ꯄꯥꯕꯨꯡ, ꯍꯥꯟꯅꯗꯤ ꯑꯗꯨ ꯃꯇꯝ ꯄꯥꯕꯨꯡ ꯕꯤꯔꯦꯟ ꯃꯌꯥꯝ ꯄꯥꯕꯨꯡ ꯄꯥꯕꯨꯡ ꯀꯩꯁꯨ ꯀꯧꯔꯝꯃꯣꯏ꯫ ꯄꯥꯕꯨꯡ ꯍꯥꯏꯅ ꯑꯩꯈꯣꯏꯅ ꯀꯧꯔꯛꯏꯁꯦ ꯑꯊꯣꯏꯕ ꯃꯤꯡꯅꯦꯕ꯫ ꯃꯤ ꯑꯃ ꯍꯦꯛꯇꯗꯅꯦ ꯄꯥꯕꯨꯡ ꯍꯥꯏꯅꯅꯦ ꯍꯦꯛꯇ ꯄꯤꯕ ꯌꯥꯗꯦꯕ꯫ ꯑꯗꯨꯕꯨ ꯄꯥꯕꯨꯡ ꯏꯕꯣꯕꯤꯒ ꯄꯥꯕꯨꯡ ꯕꯤꯔꯦꯟꯒꯗꯤ ꯑꯊꯣꯏꯕ ꯃꯤꯡꯊꯣꯟꯗꯣ ꯐꯪꯉꯤꯗꯅ꯫ ꯑꯗꯨꯗꯨꯅ ꯋꯥꯔꯧꯕꯤꯒꯅꯨꯀꯣ, ꯅꯆꯥꯅ ꯍꯥꯏꯖꯩꯁꯦ ꯉꯁꯤꯁꯦ ꯃꯨꯟꯅ ꯑꯝꯇ ꯇꯥꯕꯤꯌꯣꯕ꯫ ꯑꯗꯨꯗꯨꯅ ꯄꯥꯕꯨꯡ ꯏꯕꯣꯕꯤꯀꯣ, ꯍꯧꯖꯤꯛꯁꯦ ꯄꯨꯂꯤꯁ ꯂꯧꯕ ꯃꯇꯝꯗꯀꯣ, ꯑꯣ ꯄꯥꯕꯨꯡ ꯕꯤꯔꯦꯟꯀꯣ, ꯄꯨꯂꯤꯁ ꯑꯃ ꯂꯧꯒꯦ ꯍꯥꯏ ꯇꯥꯔꯗꯤ ꯅꯝꯕꯔ 1, ꯃꯥ ꯁꯦꯀ꯭ꯔꯤꯐꯥꯏꯁ ꯑꯃ ꯆꯪꯉꯦꯕ꯫ ꯃꯃꯥ ꯂꯩꯄꯥꯛꯀꯤꯗꯃꯛꯇ ꯁꯦꯀ꯭ꯔꯤꯐꯥꯏꯁ ꯇꯧꯕ ꯉꯝꯕ ꯃꯤꯅ ꯐꯣꯝ ꯊꯥꯖꯤꯟꯒꯗꯕꯅꯦꯕ ꯑꯦꯛꯁꯆꯦꯟꯖꯇ꯫ ꯑꯗꯨꯕꯨ ꯑꯩꯈꯣꯏꯒꯤ ꯑꯗꯨ ꯅꯠꯇ꯭ꯔꯦꯕ꯫ ꯀꯩꯗꯧꯕ ꯇꯥꯏ, ꯃꯆꯤꯟ ꯃꯅꯥꯎ ꯑꯍꯨꯝ ꯄꯣꯛꯀꯅꯤꯀꯣ, ꯈ꯭ꯋꯥꯏꯗꯒꯤ ꯖꯨꯠ ꯆꯥꯗ ꯉꯥꯎꯁꯤꯟꯅꯕꯗꯣ ꯄꯨꯂꯤꯁ ꯊꯥꯖꯤꯜꯂꯛꯑꯅꯤ꯫ ꯑꯃꯅ ꯅꯨꯄꯤ ꯐꯪꯅꯕꯒꯤꯗꯃꯛ ꯊꯕꯛ ꯇꯧꯗ ꯌꯥꯗꯦ, ꯅꯨꯄꯤꯁꯦ ꯄꯨꯂꯤꯁ ꯑꯣꯏꯒꯦꯅ ꯍꯥꯏꯕ ꯑꯃ꯫ ꯑꯗꯨꯒ ꯑꯃꯅ ꯀꯩꯗꯧꯕ, ꯊꯕꯛ ꯂꯩꯇ꯭ꯔꯦꯒ ꯌꯥꯝꯅ ꯌꯥꯝ ꯆꯤꯛ ꯑꯣꯏꯕꯗꯣ, ꯚꯦꯂꯨ ꯌꯥꯝ ꯃꯥꯡꯕ ꯍꯥꯏꯇꯥꯔꯦꯀꯣ꯫ ꯑꯗꯨꯅ ꯁꯝ SP ꯀꯣ, SP ꯑꯐꯕ ꯂꯩꯅꯀꯣ, ꯍꯥꯏꯕꯗꯤ ꯀꯩꯅꯣꯗꯒꯤ ꯄ꯭ꯔꯣꯃꯣꯁꯟ ꯀꯥꯔꯛꯄ ꯅꯠꯇꯕ, ꯍꯥꯕꯤ ꯖꯥꯕꯤꯗꯤ ꯀꯥꯔꯛꯄ ꯅꯠꯇꯕ, ꯂꯥꯏꯔꯤꯛꯀ ꯊꯥꯖꯔꯒ ꯌꯥꯝ ꯁꯤꯁꯇꯦꯃꯦꯇꯤꯛ ꯑꯣꯏꯅꯒ ꯑꯣꯐꯤꯁꯥꯔ ꯑꯣꯏꯔꯛꯄꯁꯤꯡꯁꯤꯗꯤ ꯍꯥꯕꯤ ꯖꯥꯕꯤ ꯃꯌꯥꯝꯗꯨꯒꯤ ꯀꯟꯇ꯭ꯔꯣꯜ ꯇꯧꯅ ꯍꯣꯠꯅꯕꯗ ꯃꯣꯏꯁꯨ ꯑꯗꯨꯝ ꯄꯨꯊꯕ ꯇꯥꯕꯅꯤ, ꯃꯁꯥ ꯇꯥꯕꯅꯤ꯫ ꯗꯥꯏꯔꯦꯛꯇꯔ ꯑꯃꯅ ꯆꯨꯝꯊꯣꯛꯀꯦꯅ ꯍꯣꯠꯅꯕ ꯃꯇꯝꯗ ꯃꯥꯒꯤ ꯁ꯭ꯇꯥꯐ ꯃꯌꯥꯝꯗꯨꯅ ꯁꯞꯄꯣꯔꯠ ꯇꯧꯗ꯭ꯔꯒꯗꯤ ꯗꯥꯏꯔꯦꯛꯇꯔꯗꯨꯅ ꯆꯨꯝꯊꯣꯛꯄ ꯉꯝꯃꯣꯏꯕ꯫ ꯂꯥꯏꯛ ꯋꯥꯏꯁ ꯑꯗꯨꯃꯥꯏꯅ SP ꯑꯃꯅ, ꯑꯗꯨꯗꯒꯤ ꯈꯤꯇꯪ ꯑꯦꯗꯤꯁꯅꯦꯜ SP ꯑꯃꯅ ꯆꯨꯝꯊꯣꯛꯀꯦꯅ ꯍꯣꯠꯅꯔꯒꯁꯨ ꯂꯩꯔꯤꯕ ꯃꯥꯒꯤ SI ꯅꯨꯡꯁꯥꯏ, OC, SI, constable ꯃꯌꯥꯝꯗꯨ ꯐꯨꯔꯥ ꯃꯉꯥ ꯇꯧꯔꯗꯤ ꯁ꯭ꯇꯦꯁꯟ ꯑꯃ ꯆꯨꯝꯊꯣꯛꯄ ꯁꯨꯡꯉꯝ ꯉꯝꯃꯣꯏ, ꯅꯦꯕꯔ꯫ ꯃꯪ ꯃꯪ ꯃꯪꯂꯣꯅꯨ ꯑꯗꯨꯃ꯫ ꯉꯝꯃꯣꯏꯕ꯫ ꯑꯗꯨꯅ ꯑꯩꯈꯣꯏꯒꯤ ꯄꯨꯂꯤꯁ ꯀꯣꯟꯁꯇꯦꯕꯜ ꯆꯪꯉꯛꯄꯗ, ꯑꯗꯨꯗꯒꯤ SI ꯀꯥꯔꯛꯄꯗ, OC ꯀꯥꯔꯛꯄꯗ, SDPO ꯀꯥꯔꯛꯄꯗ, ꯁꯕ ꯏꯟꯁꯄꯦꯛꯇꯔ ꯀꯥꯔꯛꯄ ꯃꯇꯝꯗ ꯍꯨꯔꯥꯟꯕ ꯁꯦꯟꯖꯥ ꯊꯨꯝꯖꯥ ꯃꯌꯥꯝꯅ ꯁꯦꯝꯒꯠꯈꯤꯕꯒꯤ ꯃꯍꯤꯅꯅꯦꯕ ꯉꯁꯤ ꯑꯣꯏꯔꯛꯏꯕ ꯃꯅꯤꯄꯨꯔꯒꯤ ꯐꯤꯕꯝꯁꯤꯗꯁꯨ ꯃꯈꯣꯏꯒꯤ 1/3 ꯑꯣꯔ 1/4 ꯄꯥꯔꯠ ꯌꯥꯎꯅꯤꯕ꯫ ꯆꯨꯝꯃꯤꯀꯣ, ꯄꯥꯕꯨꯡ ꯕꯤꯔꯦꯟꯒ ꯄꯥꯕꯨꯡ ꯏꯕꯣꯕꯤꯒ ꯑꯩꯅ ꯍꯥꯏꯖꯔꯤꯁꯦ? ꯑꯗꯨꯗꯨꯅ ꯊꯕꯛ ꯄꯨꯂꯤꯁ ꯑꯃ ꯆꯪꯒꯦ ꯍꯥꯏꯕ ꯃꯇꯝꯗ ꯃꯥꯒꯤ ꯃꯃꯥ ꯂꯩꯄꯥꯛꯀꯤ ꯅꯦꯁꯅꯦꯂꯤꯖꯝꯒꯤ ꯋꯥꯈꯜ ꯁꯦꯀ꯭ꯔꯤꯐꯥꯏꯁ ꯇꯧꯕꯗꯣ, ꯁꯤ ꯁ꯭ꯇꯦꯠ ꯑꯦꯛꯇꯔꯅꯤꯁꯤꯅ꯫ ꯑꯗꯨ ꯅꯟ ꯁ꯭ꯇꯦꯠ ꯑꯦꯛꯇꯔꯗꯁꯨ ꯄꯥꯟꯒꯗꯕꯅꯦꯕ꯫ ꯅꯟ ꯁ꯭ꯇꯦꯠ ꯑꯦꯛꯇꯔꯗꯁꯨ ꯑꯃ ꯌꯥꯎꯔꯛꯄ ꯃꯇꯝꯗ, ꯌꯥꯑꯣꯜ ꯑꯃ ꯌꯥꯎꯔꯛꯄ ꯃꯇꯝꯗ ꯃꯃꯥ ꯂꯩꯄꯥꯛ ꯀꯌꯥꯝ ꯅꯨꯡꯁꯤ, ꯃꯥꯅ ꯌꯥꯎꯔꯛꯀꯗꯕ ꯄꯥꯔꯇꯤ ꯑꯁꯤꯒꯤ ꯄꯨꯋꯥꯔꯤꯒꯤ ꯆꯦꯟ ꯈꯪꯕ꯭ꯔꯥ, ꯀꯃꯥꯏꯅ ꯍꯧꯔꯛꯈꯤꯕꯅꯣ ꯍꯥꯏꯕ ꯑꯃ꯫ ꯑꯗꯨ ꯅꯠꯇꯕꯤꯗ ꯉꯥꯏꯍꯥꯛꯀꯤ ꯑꯩ ꯁꯪꯒ ꯇꯧꯒꯦ, ꯑꯩ ꯏꯃꯨꯡ ꯃꯅꯨꯡ ꯈꯠꯅꯔꯦ, ꯑꯩ ꯄꯦꯟꯗ꯭ꯔꯦꯅ ꯌꯥꯎꯁꯜꯂꯛꯄ ꯑꯃ, ꯅꯠꯇ꯭ꯔꯒ ꯑꯩꯁꯦ ꯃꯤꯅ ꯐꯥꯗꯧꯔꯦ, ꯑꯗꯨꯅ ꯁꯤ ꯄꯥꯔꯇꯤꯗ ꯆꯣꯡꯁꯤꯜꯍꯧꯔꯒꯦ ꯍꯥꯏꯕ ꯑꯃ, ꯑꯁꯤꯒꯨꯝꯕ ꯃꯌꯥꯟ ꯇꯨꯌꯥꯟ ꯑꯩꯈꯣꯏꯒꯤ ꯋꯥꯈꯜꯁꯦ ꯁ꯭ꯇꯦꯕꯜ ꯑꯣꯏꯔꯛꯇꯕ, ꯑꯩꯈꯣꯏꯒꯤ ꯋꯥꯈꯜꯁꯦ ꯊꯣꯔꯣꯔꯤ ꯑꯩꯈꯣꯏꯒꯤ ꯏꯆꯦꯜ ꯑꯃꯗ ꯆꯦꯟꯗꯕꯒꯤ ꯁꯤꯁꯇꯦꯃꯦꯇꯤꯛ ꯑꯣꯏꯗꯕꯗꯒꯤ ꯉꯁꯤꯁꯨ ꯃꯅꯤꯄꯨꯔꯒꯤ ꯃꯩꯇꯩꯒꯤ ꯐꯝꯕꯥꯛꯀꯤ ꯌꯥꯑꯣꯜ ꯏꯆꯤꯜ ꯏꯅꯥꯎꯗꯁꯨ ꯃꯔꯥꯡ ꯃꯔꯥꯡꯕ ꯃꯌꯥꯝ ꯌꯥꯎꯔꯤꯁꯦ꯫ ꯁꯤꯅ ꯀꯩ ꯇꯧꯏ? ꯅꯟ ꯁ꯭ꯇꯦꯠ ꯑꯦꯛꯇꯔ ꯀꯧꯏ꯫ ꯑꯗꯨꯅ ꯐꯨꯔꯨꯞ ꯑꯃꯗ ꯃꯥꯏ ꯄꯥꯛꯍꯟꯒꯦ ꯍꯥꯏꯕ ꯇꯥꯔꯒꯗꯤ, ꯑꯃ ꯄꯥꯡꯒꯜ ꯂꯩꯍꯟꯒꯦ ꯇꯥꯔꯒꯗꯤ, ꯁ꯭ꯇꯦꯠ ꯑꯦꯛꯇꯔ ꯑꯃꯗꯤ ꯅꯟ ꯁ꯭ꯇꯦꯠ ꯑꯦꯛꯇꯔꯒꯤ ꯑꯣꯏꯕ ꯃꯥꯒꯤ ꯁꯤꯁꯇꯦꯃꯦꯇꯤꯛ ꯑꯣꯏꯅ ꯌꯥꯝꯅ ꯀꯟꯅ ꯀꯟꯅ ꯌꯥꯝ ꯃꯥꯒꯤ ꯔꯨꯠꯁꯦ, ꯐꯥꯎꯟꯗꯦꯁꯟꯁꯦ ꯌꯥꯝ ꯂꯤꯡꯕ ꯃꯊꯧ ꯇꯥꯏꯌꯦꯕ꯫ ꯑꯗꯨꯕꯨꯀꯣ, ꯄꯥꯕꯨꯡ ꯕꯤꯔꯦꯟ, ꯄꯥꯕꯨꯡ ꯏꯕꯣꯕꯤ, ꯉꯁꯤ ꯑꯩꯈꯣꯏ ꯃꯅꯤꯄꯨꯔ ꯀꯥꯏꯗ꯭ꯔꯤꯁꯦ, ꯃꯩꯇꯩ ꯀꯥꯏꯗ꯭ꯔꯤꯁꯦ, ꯃꯩꯇꯩ ꯃꯨꯠꯇ꯭ꯔꯤꯁꯦ ꯀꯩꯒꯤꯅꯣ ꯍꯥꯏꯕꯤꯌꯨꯔꯥ? ꯍꯥꯏꯕꯤꯌꯨꯔꯥ? ꯑꯇꯩ ꯀꯩꯝ ꯅꯠꯇꯦꯕ꯫ ꯃꯩꯇꯩꯗ ꯑꯩꯈꯣꯏꯒꯤ ꯌꯥꯑꯣꯜ ꯏꯆꯤꯜ ꯏꯅꯥꯎꯗ ꯑꯁꯦꯡꯕ ꯔꯨꯠ ꯐꯥꯖꯤꯜꯂꯒ ꯂꯩꯕ ꯌꯥꯑꯣꯜ ꯂꯩꯔꯤꯕ꯫ ꯑꯗꯨꯒꯨꯝꯕ ꯌꯥꯑꯣꯜ ꯏꯕꯨꯡꯁꯤꯡꯗꯣ ꯃꯁꯤꯡ ꯌꯥꯝꯃꯛꯇ꯭ꯔꯦꯕ꯫ ꯁꯤ ꯍꯥꯏꯕꯒꯤꯗꯃꯛꯇ ꯋꯥꯔꯧꯕꯤꯒꯅꯨꯀꯣ꯫ ꯑꯗꯨꯃꯥꯏꯅ ꯑꯗꯨꯕꯨ ꯑꯩꯈꯣꯏꯒꯤ ꯁ꯭ꯇꯦꯠ ꯑꯦꯛꯇꯔꯗ ꯑꯃꯨꯛ ꯌꯦꯡꯉꯁꯤꯕ꯫ ꯂꯩꯇꯦ, ꯑꯗꯨ ꯐꯥꯎꯟꯗꯦꯁꯟ ꯂꯤꯡꯖꯕ, ꯄꯥꯏꯖꯕ, ꯑꯩ ꯂꯩꯄꯥꯛ SP ꯑꯃ ꯑꯣꯏꯅ, ꯑꯩ OC ꯑꯃ ꯑꯣꯏꯅ, ꯑꯩ SDPO ꯑꯃ ꯑꯣꯏꯅ, ꯑꯩ ꯑꯦꯗꯤꯁꯅꯦꯜ SP ꯑꯃ ꯑꯣꯏꯅ, ꯑꯩ DIG, DGPꯀꯣ ꯑꯃ ꯑꯣꯏꯅ ꯑꯩ ꯉꯥꯛꯀꯦ, ꯔꯨꯠꯁꯦ ꯉꯥꯛꯀꯦꯅ ꯈꯟꯖꯕꯗꯤ ꯌꯥꯎꯔꯝꯕ ꯌꯥꯏꯑꯕ꯫ ꯑꯗꯨꯒ ꯃꯈꯣꯏ ꯃꯄꯥꯡꯒꯜ ꯐꯨꯗꯣꯛꯄ ꯉꯝꯗ꯭ꯔꯦꯕ꯫ ꯑꯗꯨꯅ ꯃꯄꯥꯡꯒꯜ ꯐꯨꯗꯣꯛꯄ ꯉꯝꯗ꯭ꯔꯤꯁꯦ ꯀꯅꯥꯅꯅꯣ ꯉꯝꯍꯟꯗ꯭ꯔꯤꯅꯣ ꯍꯥꯏꯔꯒꯗꯤ ꯄꯣꯂꯤꯇꯤꯁꯤꯌꯥꯟꯅ ꯉꯝꯍꯟꯗꯕꯅꯦꯕ꯫ ꯄꯥꯕꯨꯡ ꯏꯕꯣꯕꯤ ꯆꯨꯝꯃꯤꯀꯣ, ꯄꯥꯕꯨꯡ ꯕꯤꯔꯦꯟ ꯆꯨꯝꯃꯤꯀꯣ, ꯅꯆꯥꯅ ꯍꯥꯏꯖꯩꯁꯦ ꯄꯣꯂꯤꯇꯤꯁꯤꯌꯥꯟꯅ ꯉꯝꯍꯟꯗꯕꯅꯦꯕ꯫ ꯊꯥꯖꯧꯕ ꯑꯩꯅ ꯍꯥꯏꯁꯦ꯫ ꯑꯗꯨꯅ ꯀꯩ ꯇꯧꯏ? ꯍꯧꯖꯤꯛꯁꯦ ꯑꯩꯈꯣꯏ ꯀꯅꯥꯗ ꯊꯥꯖꯗꯣꯏꯅꯣ ꯁꯤꯅꯤ꯫ ꯑꯁꯤꯒꯤ ꯋꯥꯍꯪꯁꯤꯅ ꯑꯃꯨꯛ ꯀꯩꯅꯣꯗ ꯍꯪꯉꯒꯦꯕ, ꯀꯀꯥ ꯀꯣꯀꯣꯃꯤꯒ ꯀꯀꯥ ꯑꯃꯨꯀꯣꯒ ꯀꯀꯥ ꯐꯣꯛꯀ ꯍꯪꯉꯒꯦꯕ꯫ ꯑꯗꯨꯕꯨ ꯑꯩꯗꯤ ꯀꯩ ꯍꯥꯏꯅꯤ, ꯂꯩꯔꯤꯕ CSO ꯂꯣꯏꯅꯃꯛ ꯅꯨꯡꯁꯤꯌꯦꯕ꯫ ꯃꯔꯝꯗꯤ ꯀꯩꯒꯤꯅꯣ ꯅꯨꯡꯁꯤꯔꯤꯁꯦ? ꯀꯣꯀꯣꯃꯤꯒꯤ ꯑꯅꯧꯕ ꯄ꯭ꯔꯁꯤꯗꯦꯟ ꯀꯟꯚꯦꯅꯔꯒꯤ ꯃꯤꯗꯨ ꯅꯨꯡꯁꯤ ꯍꯥꯏꯕ ꯅꯠꯇꯦꯀꯣ꯫ ꯑꯃꯨꯀꯣꯒꯤ ꯐꯝ ꯄꯥꯏꯔꯤꯕ ꯃꯤꯗꯨ ꯅꯨꯡꯁꯤ ꯍꯥꯏꯕ ꯅꯠꯇꯦꯀꯣ꯫ ꯐꯣꯛꯀꯤ ꯀꯩꯗꯧꯕ ꯐꯝ ꯄꯥꯏꯔꯤꯕꯗꯣ ꯑꯗꯨ ꯅꯨꯡꯁꯤ ꯍꯥꯏꯕ ꯅꯠꯇꯦ꯫ ꯂꯥꯟꯅ ꯆꯠꯈꯤꯅꯤ꯫ ꯃꯔꯝꯗꯤ ꯑꯩꯈꯣꯏꯗꯤ AMSUꯗꯒꯤ ꯍꯧꯔꯛꯄꯅꯦꯕ꯫ ꯑꯩꯈꯣꯏꯗꯤ AMSU ꯌꯥꯎꯔꯛꯏꯁꯦ ꯚꯣꯠ ꯂꯦꯞꯀꯦꯅ ꯌꯥꯎꯔꯛꯄ ꯅꯠꯇꯦꯕ꯫ ꯗꯣꯜꯗ ꯚꯣꯠ ꯂꯦꯞꯀꯦ, AMSU vote ꯑꯝꯇꯪ ꯂꯦꯞꯀꯦ, ꯗꯣꯜ ꯐꯪꯗ꯭ꯔꯒ AMSUꯗ ꯆꯣꯡꯁꯤꯜꯂꯒ AMSU ꯀꯥꯅꯤ ꯍꯥꯏꯕꯒꯤ ꯄꯣꯠꯇ AMSU ꯌꯥꯎꯔꯛꯄ RK ꯏꯆꯟꯊꯣꯏꯕꯤ ꯅꯠꯇꯦꯕ꯫ ꯀꯩꯗ ꯌꯥꯎꯔꯤꯅꯣ? ꯏꯇꯤꯍꯥꯁꯀꯤ ꯆꯦꯜꯒ ꯁꯥꯒꯣꯟꯅꯔ ꯂꯥꯛꯑꯕ ꯆꯥꯛꯂꯥꯡ ꯈꯣꯡꯆꯠꯀꯤ ꯆꯦꯕꯥꯡ ꯑꯃ, ꯆꯦꯠ ꯑꯃ ꯄꯥꯔꯨꯕꯗꯒꯤ ꯅꯨꯡꯁꯤꯃꯟꯗꯅ AMSUꯁꯦ ꯀꯗꯥꯏꯗ ꯂꯩ ꯍꯥꯏꯔꯒ ꯊꯤꯔꯒ ꯌꯥꯎꯔꯛꯄꯅꯦꯕ꯫ ꯂꯥꯏꯛꯋꯥꯏꯁ, ꯑꯗꯨꯅ ꯑꯦꯅꯤ CSOꯒꯤ ꯍꯧꯔꯛꯐꯝ, ꯀꯃꯥꯏꯅꯅꯣ, ꯀꯝꯗꯧꯅꯅꯣ, ꯃꯈꯣꯏꯒꯤ ꯃꯣꯇꯣꯁꯦ ꯀꯔꯤꯅꯣ, ꯃꯣꯏ ꯄ꯭ꯔꯤꯟꯁꯤꯄꯜ ꯀꯔꯤꯅꯣ, ꯃꯣꯏ ꯃꯦꯟ ꯑꯣꯕꯖꯦꯛꯇꯤꯞꯁꯦ ꯀꯔꯤꯅꯣ ꯍꯥꯏꯅ ꯈꯜꯂꯒ ꯈꯟꯖꯕꯅꯤꯅ ꯅꯨꯡꯁꯤꯗꯨꯅ ꯑꯃꯨꯛ ꯀꯣꯟꯅ ꯊꯕꯛ ꯇꯧꯔꯛꯄꯗ ꯑꯩꯈꯣꯏꯗꯤ ꯂꯩꯄꯥꯛꯀꯤ ꯑꯐꯟ ꯌꯥꯎꯏ, ꯀꯣꯀꯣꯃꯤꯒꯤꯁꯨ ꯌꯥꯎꯏ, ꯐꯣꯛꯀꯤꯁꯨ ꯌꯥꯎꯒꯅꯤ, ꯑꯗꯨꯝ ꯌꯥꯎꯔ ꯂꯥꯛꯑꯦꯕ꯫ ꯃꯁꯤꯁꯤꯗ ꯃꯅꯤꯄꯨꯔꯒꯤ ꯁꯔꯀꯥꯔꯒꯤ ꯑꯃ ꯂꯩꯌꯦꯕ, ꯄꯥꯕꯨꯡ ꯕꯤꯔꯦꯟꯒ ꯄꯥꯕꯨꯡ ꯏꯕꯣꯕꯤꯒ ꯇꯥꯕꯤꯌꯣꯕ꯫ ꯑꯥꯔ ꯀꯦ ꯏꯆꯟꯊꯣꯏꯕꯤꯁꯤ ꯀꯪꯒ꯭ꯔꯦꯁꯅ ꯑꯐꯕ ꯊꯕꯛ ꯇꯧꯔ ꯌꯥꯎꯒꯅꯤ, BJPꯅ ꯑꯐꯕ ꯊꯕꯛ ꯇꯧꯔꯁꯨ ꯌꯥꯎꯒꯅꯦꯕ ꯑꯩꯗꯤ꯫ ꯑꯗꯨꯕꯨ ꯅꯈꯣꯏꯒꯤ ꯑꯃ ꯂꯩꯌꯦꯕ, ꯃꯤꯉꯣꯟꯗ ꯌꯥꯝ ꯗꯤꯐꯦꯃꯦꯁꯟ ꯑꯦꯂꯤꯒꯦꯁꯟ ꯇꯧꯕ ꯌꯥꯝ ꯀꯜꯂꯦꯕ꯫ ꯀꯩꯅꯣ ꯍꯥꯏꯔꯀꯥꯟꯗ ꯃꯤ ꯑꯃ ꯀꯪꯒ꯭ꯔꯦꯁꯀ ꯂꯦꯞꯃꯤꯟꯅꯕ ꯌꯥꯔꯣꯏ, ꯀꯪꯒ꯭ꯔꯦꯁ ꯌꯥꯎꯋꯦ ꯍꯥꯏꯅꯤ, BJPꯒ ꯂꯦꯞꯃꯤꯟꯅꯕ ꯌꯥꯔꯣꯏ, ꯀꯪꯒ꯭ꯔꯦꯁꯀꯤ ꯃꯤꯅꯁꯨ BJP ꯌꯥꯎꯋꯦ ꯍꯥꯏꯅꯦꯕ꯫ ꯑꯩ ꯍꯟꯗꯛꯀꯤ ꯋꯥꯔꯤꯗꯤ ꯂꯤꯊꯣꯛꯆꯔꯣꯏꯒꯦ, ꯚꯣꯠ ꯈꯣꯝꯃꯛꯑꯦꯕꯀꯣ ꯄ꯭ꯔꯁꯤꯗꯦꯟ ꯀꯦꯟꯗꯤꯗꯦꯠꯀꯤ꯫ ꯑꯗꯨꯗ ꯑꯦꯟꯔꯣꯜ ꯇꯧ ꯍꯥꯏꯕ, ꯑꯩꯗꯤ ꯑꯦꯟꯔꯣꯜ ꯀꯪꯒ꯭ꯔꯦꯁꯁꯨ ꯇꯧꯔꯣꯏ, BJPꯁꯨ ꯇꯧꯔꯣꯏ ꯍꯥꯏꯕ꯫ ꯑꯦꯟꯔꯣꯜ ꯇꯧ ꯌꯥꯗꯕꯤ ꯅꯪ BJPꯒꯤ ꯃꯤꯔꯥ ꯍꯥꯏꯔꯛꯀꯅꯦꯕ ꯑꯩꯉꯣꯟꯗ꯫ ꯑꯗꯒꯤ BJPꯒꯤ ꯄ꯭ꯔꯁꯤꯗꯦꯟ ꯀꯦꯟꯗꯤꯗꯦꯠ ꯇꯧꯕꯗ ꯚꯣꯠ ꯊꯥꯗꯒꯅꯤ, ꯑꯦꯟꯔꯣꯜ ꯇꯧꯒꯅꯦꯕ, ꯑꯩ ꯇꯧꯔꯣꯏ ꯍꯥꯏꯕ ꯃꯇꯝꯗ ꯅꯪ ꯀꯪꯒ꯭ꯔꯦꯁꯀꯤ ꯃꯤꯔꯥ ꯍꯥꯏꯔꯛꯀꯅꯦꯕ꯫ ꯁꯤꯒꯤ ꯑꯣꯏꯕ ꯋꯥꯈꯜ ꯌꯥꯝ ꯐꯠꯇꯕ ꯑꯩꯈꯣꯏꯒꯤ ꯌꯥꯎꯋꯦꯕ ꯄꯣꯂꯤꯇꯤꯁꯤꯌꯥꯟꯁꯤꯡꯒꯤ ꯃꯦꯝꯕꯔꯁꯤꯞꯇ, ꯃꯗꯨ ꯆꯨꯝꯊꯣꯛꯄꯤꯌꯣꯕꯀꯣ꯫ ꯑꯗꯨꯅ ꯃꯤꯉꯣꯟꯗ ꯌꯥꯔꯤꯈꯩ ꯑꯩꯅꯁꯨ ꯉꯁꯤ ꯃꯅꯨꯡꯒꯤ ꯏꯆꯤꯟ ꯏꯅꯥꯎ ꯑꯣꯏꯔꯣ, ꯃꯄꯥꯟ ꯏꯆꯤꯟ ꯏꯅꯥꯎ ꯑꯣꯏꯅ ꯆꯩꯔꯤꯁꯦ, ꯃꯤꯉꯣꯟꯗ ꯗꯤꯐꯦꯃꯦꯁꯟ ꯌꯥꯝ ꯇꯧꯕ, ꯃꯤꯉꯣꯟꯗ ꯑꯦꯂꯤꯒꯦꯁꯟ, ꯔꯣꯡ ꯑꯦꯂꯤꯒꯦꯁꯟ ꯇꯧꯍꯟꯕ, ꯃꯤꯉꯣꯟꯗ ꯑꯣꯔꯒꯅꯥꯏꯖꯦꯁꯟ ꯑꯃꯕꯨ, ꯄꯥꯔꯇꯤ ꯑꯃꯕꯨ ꯀꯩꯗꯧꯕ ꯃꯃꯤꯡ ꯋꯥꯏꯁꯜꯂꯒ ꯈꯣꯠꯆꯜꯂꯒ ꯑꯗꯨꯅꯤꯕ ꯆꯤꯌꯔꯃꯦꯟ ꯑꯃꯒꯤ ꯑꯃꯒꯤ ꯍꯦꯛꯇ ꯃꯃꯤꯡ ꯑꯃꯕꯨ ꯅꯣꯏꯅ ꯌꯥꯝꯅ ꯂꯥꯟꯅ ꯂꯥꯟꯅ ꯄ꯭ꯔꯣꯄꯥꯒꯦꯟꯗꯥ ꯗꯤꯐꯦꯃꯦꯁꯟ ꯇꯧꯋꯦꯕ꯫ ꯃꯁꯦ ꯑꯇꯩ ꯀꯅꯥꯝꯇ ꯅꯠꯇꯦꯕ, ꯑꯩꯈꯣꯏ ꯃꯩꯇꯩ ꯃꯁꯦꯟꯅꯅꯦꯕ꯫ ꯑꯗꯨꯒꯤꯗꯃꯛ ꯑꯩ ꯌꯥꯝ ꯋꯥꯔꯧꯋꯦꯕ꯫ ꯕꯣꯠ ꯁ꯭ꯇꯦꯠ ꯑꯦꯛꯇꯔ ꯑꯃꯗꯤ ꯅꯟ ꯁ꯭ꯇꯦꯠ ꯑꯦꯛꯇꯔꯗ ꯊꯣꯛꯑꯦꯕ ꯁꯤꯒꯤ ꯄ꯭ꯔꯣꯕ꯭ꯂꯦꯝ ꯑꯁꯦ, ꯋꯥꯔꯧꯕꯤꯒꯅꯣꯕ ꯑꯩꯅ ꯁꯤ ꯍꯥꯏꯕꯒꯤ꯫ ꯑꯗꯨꯅ ꯅꯨꯡꯁꯤꯖꯕ ꯍꯥꯏꯗꯤ CSO ꯂꯤꯗꯔꯁꯤꯡꯒꯤꯀꯣ, ꯂꯤꯗꯔ ꯇꯨ ꯑꯣꯔꯒꯅꯥꯏꯖꯦꯁꯟꯁꯦ, ꯃꯣꯇꯣ ꯌꯥꯝ ꯐꯖꯩꯕ ꯅꯈꯣꯏꯒꯤ ꯃꯣꯇꯣꯁꯦ꯫ ꯑꯗꯨꯅ ꯑꯩꯈꯣꯏ ꯀꯅꯥꯗ ꯊꯥꯖꯗꯣꯏꯅꯣ ꯍꯥꯏꯕꯁꯦ, ꯑꯗꯨꯅ ꯀꯀꯥ ꯐꯣꯛ, ꯀꯀꯥ ꯃꯨꯀꯣ, ꯀꯀꯥ ꯀꯣꯀꯣꯃꯤ ꯅꯆꯟ ꯃꯌꯥꯝꯒꯤ ꯋꯥꯍꯪ ꯃꯥꯡꯖꯩ꯫ ꯉꯁꯤ ꯑꯩꯒꯤ ꯏꯅꯥꯎꯅꯨꯄꯤ ꯃꯌꯥꯝ ꯄꯨꯜꯂꯦ, ꯑꯗꯨꯒ ꯏꯅꯥꯎꯅꯨꯄꯤ ꯃꯌꯥꯝ ꯍꯥꯏꯔꯦꯕ, ꯆꯤꯆꯦ ꯑꯩꯈꯣꯏꯁꯦ ꯆꯍꯤ 7 ꯈꯨꯟꯇꯥꯛꯄ ꯑꯋꯥꯅ ꯁꯂꯥꯛ ꯇꯝꯒꯦ ꯍꯥꯏꯕ ꯄꯥꯎ ꯇꯥꯏ, ꯑꯩꯈꯣꯏꯁꯨ ꯀꯨꯀꯤꯒꯤ ꯃꯔꯛ ꯃꯈꯥꯗ ꯆꯍꯤ 1000 ꯈꯨꯟꯇꯥꯛꯀꯗ꯭ꯔꯥ, ꯑꯩꯈꯣꯏꯁꯨ ꯂꯣꯏꯅꯃꯛ ꯉꯁꯤ ꯊꯣꯛꯏꯕ ꯏꯖꯠ ꯃꯥꯡꯍꯜꯂꯒ ꯂꯪꯊꯣꯛꯑꯝꯃꯤꯁꯦ ꯑꯩꯈꯣꯏꯗ ꯊꯣꯛꯀꯗ꯭ꯔꯥ, ꯊꯣꯛꯇꯧ ꯃꯥꯜꯂꯦꯅ ꯃꯌꯥꯝ ꯑꯃ ꯄꯤꯔꯛꯑꯦꯕ꯫ ꯑꯗꯨꯅ ꯀꯀꯥ ꯑꯃꯨꯀꯣ, ꯀꯀꯥ ꯀꯣꯀꯣꯃꯤ, ꯀꯀꯥ ꯐꯣꯛ, ꯑꯗꯨꯒꯤ ꯑꯩꯒꯤ ꯏꯅꯥꯎꯅꯨꯄꯤ ꯍꯥꯏꯇꯥꯔꯦꯀꯣ, ꯑꯩꯒꯤ ꯑꯉꯥꯡ ꯃꯌꯥꯝ ꯖꯦꯅꯦꯔꯦꯁꯟ ꯑꯗꯨꯒꯤ ꯋꯥꯍꯪꯁꯦ ꯂꯥꯛꯄ ꯍꯧꯔꯕꯅꯦꯕ꯫ ꯑꯗꯨꯝ ꯏꯕꯨꯡ ꯑꯔꯥꯝꯕꯥꯏ ꯇꯦꯡꯒꯣꯜꯀꯣ, ꯑꯗꯨꯝ ꯍꯥꯏꯖꯒꯦꯕ, ꯅꯣꯏꯗꯁꯨ ꯄꯨꯛꯅꯤꯡ ꯆꯤꯡꯁꯤꯟꯖꯒꯦꯕ, ꯁꯤꯒꯤ ꯑꯣꯏꯕ ꯋꯥꯈꯜ ꯑꯩꯈꯣꯏ ꯂꯥꯛꯇꯕ ꯅꯠꯇꯦ, ꯂꯥꯛꯑꯦꯕꯀꯣ꯫ ꯑꯗꯨꯅ ꯃꯌꯥꯝꯅ ꯑꯩꯉꯣꯟꯗꯁꯨ ꯄꯥꯎ ꯃꯌꯥꯝ ꯐꯠꯇꯕ ꯇꯝꯃꯤ ꯀꯩꯅꯣ, ꯃꯌꯥꯝ ꯏꯃꯥ ꯃꯌꯥꯝꯒꯤ ꯑꯣꯏꯔꯣ, ꯑꯃꯒꯤ ꯑꯣꯏꯔꯣ, ꯑꯩꯈꯣꯏꯁꯦ ꯀꯩꯝ ꯈꯪꯗꯦ꯫ ꯍꯥꯟꯅ ꯑꯩ ꯉꯔꯥꯡ ꯅꯍꯥꯟꯗ ꯑꯩꯗꯤ ꯋꯥꯔꯦꯞ ꯑꯩꯗꯤ ꯑꯗꯨꯝ ꯍꯪꯕ ꯌꯥꯝ ꯀꯜꯂꯦꯕ, ꯑꯩꯗꯤ ꯈꯪꯗꯦꯕ, ꯑꯩꯗꯤ ꯑꯩꯉꯣꯟꯗ ꯂꯥꯛꯏꯕ ꯏꯃꯥ ꯃꯌꯥꯝꯗꯣ ꯂꯣꯏꯅ ꯁꯨ ꯂꯩꯔꯝꯃꯦꯕ꯫ ꯑꯃ ꯑꯃ ꯏꯆꯝ ꯆꯝꯖꯕꯁꯨ ꯂꯥꯛꯏ, ꯑꯗꯣ ꯃꯌꯥꯝ ꯑꯃꯁꯨ ꯅꯪ ꯃꯤꯛꯁ ꯑꯞꯀꯤꯁꯨ ꯃꯌꯥꯝ ꯂꯥꯛꯑꯦꯕ, ꯑꯩꯗꯤ ꯈꯪꯗꯦꯕ꯫ ꯑꯗꯣ ꯑꯩꯗꯤ ꯏꯃꯥꯅꯦꯅ ꯈꯜꯂꯒ ꯏꯃꯥꯗꯕꯨ ꯑꯩꯅ ꯋꯥꯈꯜ ꯐꯠꯇꯕ, ꯏꯃꯥꯒ ꯑꯃꯒ ꯂꯥꯎꯅꯕ ꯌꯥꯏ, ꯑꯩ ꯏꯃꯥ ꯉꯥꯟꯕꯤꯒꯁꯨ ꯂꯥꯎꯅꯕ ꯌꯥꯏ, ꯏꯃꯥ ꯁꯣꯔꯒꯁꯨ ꯂꯥꯎꯅꯕ ꯌꯥꯏ, ꯏꯃꯥ ꯄ꯭ꯔꯣꯃꯣꯒꯁꯨ ꯂꯥꯎꯅꯅꯤ, ꯏꯃꯥ ꯂꯩꯔꯒꯁꯨ ꯂꯥꯎꯅꯅꯤ, ꯏꯃꯥ ꯃꯌꯥꯝ ꯃꯅꯤꯄꯨꯔꯒꯤ ꯁ꯭ꯇꯦꯠ ꯂꯩꯕ ꯏꯃꯥ ꯑꯩ ꯈꯠꯅꯗꯕ ꯂꯩꯇꯦ, ꯑꯗꯨꯝ ꯈꯠꯅꯗꯣꯏꯅꯤ, ꯂꯥꯎꯅꯗꯣꯏꯅꯤ꯫ ꯍꯥꯏꯕꯗꯤ ꯏꯃꯥꯁꯤꯡꯗꯣ ꯅꯨꯡꯁꯤꯕ, ꯑꯩꯈꯣꯏꯗꯤ ꯄꯤꯛꯏꯉꯩ ꯃꯇꯝꯗ ꯀ꯭ꯂꯥꯁ 10 ꯀꯩꯀ ꯃꯣꯏꯅ ꯑꯗꯨꯝ ꯑꯩꯈꯣꯏꯁꯦ ꯆꯥꯛꯀ ꯏꯟꯕꯤꯔꯛꯇꯅꯀꯣ, ꯅꯨꯡꯁꯤꯌꯦꯕ꯫ ꯑꯗꯨꯒꯤ ꯄ꯭ꯔꯦꯝ ꯑꯃ ꯑꯗꯨꯝ ꯂꯩꯌꯦꯕ꯫ ꯑꯩꯈꯣꯏꯗꯤ ꯑꯗꯨꯝ ꯑꯉꯥꯡ ꯑꯣꯏꯅ ꯑꯣꯔꯒꯅꯥꯏꯖꯦꯁꯟꯗ ꯈꯣꯡꯗꯥꯖꯜꯂꯛꯑꯕꯅꯤꯅ ꯃꯣꯏꯅ ꯆꯥꯛ ꯏꯟꯕꯤꯗꯅ, ꯑꯗꯨꯗꯒꯤ ꯑꯐꯕ ꯋꯥꯍꯩ, ꯉꯁꯤ ꯐꯥꯎꯕ ꯏꯃꯥ ꯃꯅꯤꯄꯨꯔꯒꯤ ꯏꯃꯥ ꯃꯌꯥꯝꯅ ꯑꯐꯕ ꯋꯥꯍꯩ ꯉꯥꯛꯇꯅꯤꯀꯣ꯫ ꯏꯚꯟ ꯏꯃꯥ ꯂꯥꯏꯔꯤꯛꯅꯁꯨ ꯑꯣꯏꯔꯣ, ꯏꯃꯥ ꯉꯥꯟꯕꯤꯅꯁꯨ ꯑꯣꯏꯔꯣ, ꯏꯃꯥ ꯄ꯭ꯔꯣꯃꯣ, ꯏꯃꯥ ꯁꯣꯔꯣꯅꯁꯨ ꯑꯣꯏꯔꯣ, ꯋꯥꯅꯦꯕ ꯑꯩꯉꯣꯟꯗꯗꯤ ꯑꯐꯕ ꯋꯥꯍꯩ ꯋꯥꯇꯥ ꯏꯃꯥ ꯃꯌꯥꯝꯁꯦ ꯍꯥꯏꯕ ꯉꯥꯛꯇꯅꯦꯕ꯫ ꯑꯗꯨꯅ ꯌꯥꯝ ꯅꯨꯡꯁꯤꯀꯣ ꯏꯃꯥꯁꯤꯡꯁꯨ꯫ ꯃꯈꯣꯏ ꯂꯩꯕꯒꯤꯗꯃꯛꯇ ꯑꯩꯈꯣꯏꯁꯨ ꯃꯣꯏꯗꯧꯅ ꯑꯩꯈꯣꯏꯁꯦ ꯇꯧꯕ ꯉꯝꯃꯛꯀꯗ꯭ꯔꯥ? ꯍꯧꯖꯤꯛꯀꯤ ꯖꯦꯅꯦꯔꯦꯁꯟꯁꯤꯅ ꯃꯈꯣꯏꯗꯧꯅ ꯑꯩꯈꯣꯏꯁꯦ ꯊꯧꯅꯥ ꯐꯔꯛꯀꯗ꯭ꯔꯥ ꯈꯣꯠꯀꯗ꯭ꯔꯥ ꯀꯩꯅꯣ, ꯑꯩꯈꯣꯏꯁꯨ ꯂꯩꯈꯤꯗ꯭ꯔꯕ ꯏꯃꯥ ꯃꯣꯃꯣꯟꯀꯣ꯫ ꯑꯗꯨꯗꯨꯅ ꯃꯌꯥꯝ ꯑꯗꯨꯒꯤ ꯑꯩꯈꯣꯏꯗꯣ ꯈꯟꯖꯔꯤꯅꯦ ꯍꯥꯏꯕꯅꯤꯗ꯫ ꯑꯗꯨꯒꯤ ꯄꯣꯠꯇꯣ ꯂꯩꯌꯦ꯫ ꯑꯗꯨꯗꯨꯅ ꯇꯁꯦꯡꯅ ꯅꯨꯡꯉꯥꯏꯇꯦ꯫ ꯑꯗꯨꯅ ꯑꯩꯈꯣꯏ ꯃꯁꯦꯟ ꯐꯅ ꯁꯥꯎꯅꯔꯒꯁꯨ ꯆꯦꯛꯇ ꯆꯦꯛꯁꯤꯜꯂꯒꯗꯤ ꯄꯥꯕꯨꯡ ꯕꯤꯔꯦꯟ, ꯄꯥꯕꯨꯡ ꯏꯕꯣꯕꯤ, ꯑꯩꯈꯣꯏ ꯏ ꯑꯃꯅꯦꯕ ꯑꯩꯈꯣꯏꯁꯦ꯫ ꯑꯩꯈꯣꯏ ꯃꯩꯇꯩꯁꯤꯅ ꯃꯌꯦꯡ ꯇꯥꯔꯛꯄ ꯃꯇꯝꯗ ꯃꯩꯇꯩ ꯑꯃꯠꯇ ꯚꯣꯠ ꯀꯥꯔꯣꯏꯕ꯫ ꯑꯗꯣ ꯍꯧꯖꯤꯛꯇꯤ ꯁꯨꯝ ꯂꯩꯗꯅ, ꯀꯅꯥꯒꯤ ꯅꯦꯛꯁ ꯇꯥꯅꯤ ꯉꯥꯏꯕ ꯇꯥꯕꯅꯦꯕ꯫ ꯀꯅꯥ ꯁꯤꯒꯅꯤ, ꯀꯅꯥ ꯏꯖꯠ, ꯄꯥꯕꯨꯡ ꯏꯕꯣꯕꯤ, ꯄꯥꯕꯨꯡ ꯕꯤꯔꯦꯟꯀꯣ, ꯅꯆꯥꯁꯨ ꯅꯣꯡꯃꯇ ꯅꯣꯡꯃꯗꯤ ꯌꯦꯛꯅꯕꯒꯤ ꯃꯈꯨꯠꯇ ꯀꯨꯀꯤ ꯇꯦꯔꯣꯔꯤꯁꯅ ꯁꯂꯥꯛ ꯇꯝꯈꯤꯕ ꯌꯥꯏꯀꯣ꯫ ꯑꯗꯨꯅ ꯇꯝꯈꯤꯕ ꯌꯥꯏꯀꯣ꯫ ꯑꯩꯁꯨ ꯁꯤꯅꯤ, ꯑꯩꯅ ꯉꯁꯤ ꯉꯥꯡꯉꯤꯕꯁꯨ ꯁꯤꯅꯤ, ꯇꯨꯃꯤꯟꯅ ꯂꯩꯕ ꯃꯤꯁꯨ ꯁꯤꯅꯤ ꯀꯣ꯫ ꯑꯗꯨꯅ ꯁꯤ ꯍꯥꯏꯗꯕ ꯌꯥꯗꯦ, ꯍꯥꯏꯍꯧꯗꯕ ꯌꯥꯗꯦ꯫ ꯑꯗꯨꯕꯨ ꯃꯤꯉꯣꯟꯗ ꯌꯥꯔꯤꯈꯩ ꯍꯧꯖꯤꯛ ꯋꯥꯠꯑꯦꯚꯔ ꯐꯥꯖꯈꯤꯕ ꯈꯣꯠꯆꯈꯤꯕ ꯃꯌꯥꯝꯁꯨ ꯀꯦꯟꯗ꯭ꯔꯒꯤ MLAꯅ ꯔꯤꯛꯁ ꯂꯧꯕꯤꯔꯣ, ꯔꯦꯁꯄꯣꯟꯁꯤꯕꯤꯂꯤꯇꯤ ꯀꯣ꯫ ꯃꯔꯝꯗꯤ ꯅꯣꯏ ꯖꯁ ꯔꯤꯂꯦꯛꯁ ꯇꯧꯔꯣ꯫ ꯋꯥꯈꯟꯗꯣ ꯃꯃꯥ ꯃꯄꯥ ꯀꯦꯟꯗ꯭ꯔ ꯃꯄꯤ ꯃꯄꯥ ꯁꯥꯎꯔꯛꯄ ꯍꯥꯏꯁꯦ, ꯃꯆꯥꯅ ꯁꯥꯎꯔꯛꯄ ꯃꯁꯥ ꯇꯥꯝꯗꯦ ꯇꯥꯏꯅꯕ ꯉꯝꯗꯦ, ꯑꯗꯨꯝ MLAꯗ ꯇꯥꯏꯅꯅꯤ꯫ MLAꯗ ꯀꯝꯄꯜꯁꯔꯤ ꯉꯥꯡꯕ ꯁꯛꯄ ꯂꯣꯏ ꯇꯥꯏꯅꯅꯤ꯫ ꯑꯗꯣ ꯃꯅꯤꯄꯨꯔ ꯃꯤꯌꯥꯝꯒꯤꯅ ꯀꯅꯥ ꯇꯥꯏꯅꯅꯤ? ꯆꯤꯐ ꯃꯤꯅꯤꯁꯇꯔꯗ ꯇꯥꯏꯅꯅꯤꯕ꯫ ꯑꯗꯨ ꯑꯦꯛꯁ ꯆꯤꯐ ꯃꯤꯅꯤꯁꯇꯔ ꯑꯗꯨꯝ ꯌꯥꯎꯒꯅꯤꯕ꯫ ꯃꯁꯤ ꯌꯥꯎꯗꯕ ꯌꯥꯗꯦꯕ꯫ ꯃꯗꯨ ꯇꯧꯔꯛꯀꯅꯤꯁꯦ ꯈꯪ ꯈꯪꯅ ꯅꯈꯣꯏ ꯂꯤꯗꯔ ꯑꯣꯏꯔꯤ ꯅꯠꯇ꯭ꯔꯣ, ꯔꯦꯁꯄꯣꯟꯁꯤꯕꯤꯂꯤꯇꯤ ꯄꯨꯏ ꯅꯠꯇ꯭ꯔꯣ? ꯑꯗꯨ ꯑꯣꯏꯇꯥꯔꯗꯤ ꯐꯥꯖꯤꯟꯈꯤꯕ ꯃꯌꯥꯝꯗꯨꯁꯨ ꯀꯦꯟꯗ꯭ꯔꯒꯤ MLA ꯃꯌꯥꯝꯅ ꯗꯥꯏꯇ ꯂꯧꯕꯤꯔꯒ ꯂꯣꯏꯅꯃꯛ ꯊꯥꯗꯣꯛꯄꯤꯌꯨ ꯍꯥꯏꯕꯗꯨꯁꯨ ꯑꯩ ꯑꯥꯄꯤꯜ ꯑꯣꯏꯖꯒꯦꯀꯣ꯫ ꯑꯗꯨꯅ ꯅꯨꯡꯉꯥꯏꯇꯦ ꯄꯥꯕꯨꯡ, ꯌꯥꯝ ꯅꯨꯡꯉꯥꯏꯇꯦ ꯄꯥꯕꯨꯡ ꯕꯤꯔꯦꯟꯀꯣ꯫ ꯑꯥꯎꯠꯄꯣꯁ ꯁꯦꯝꯕꯤꯗꯦ, ꯑꯥꯎꯠꯄꯣꯁ ꯁꯦꯝꯕꯤꯌꯨ꯫ ꯁꯦꯝꯕꯕꯨꯗꯤ ꯂꯩꯔꯝꯒꯅꯤ ꯈꯪꯉꯦꯀꯣ, ꯑꯩꯈꯣꯏꯁꯨ ꯈꯪꯉꯦ꯫ ꯑꯗꯨꯕꯨ ꯂꯣꯏꯅꯃꯛꯇꯤ ꯆꯨꯝꯊꯣꯛꯄꯗꯤ ꯈꯨꯗꯛꯇ ꯉꯝꯃꯣꯏ ꯍꯥꯏꯕꯁꯨ ꯑꯩꯈꯣꯏꯗꯤ ꯈꯪꯉꯦ꯫ ꯑꯗꯨꯕꯨ ꯃꯇꯝ ꯆꯪꯒꯅꯤ ꯈꯪꯉꯒ ꯑꯩꯈꯣꯏꯒꯤ ꯃꯤꯑꯣ ꯅꯪꯒꯤ ꯅꯆꯥ ꯀꯌꯥ ꯏꯖꯠ ꯌꯦꯛꯅꯕꯅ ꯏꯖꯠ ꯃꯥꯡꯍꯜꯂꯀꯥꯟꯗ ꯁꯦꯝꯗꯣꯛꯄ ꯉꯝꯒꯗꯣꯏꯅꯣ? ꯑꯃꯗꯤ ꯏꯕꯨꯡ ꯏꯄ꯭ꯋꯥ ꯃꯌꯥꯝ ꯄꯨꯛꯅꯤꯡ ꯆꯤꯡꯁꯤꯟꯖꯒꯦꯕꯀꯣ꯫ ꯑꯁꯤꯅꯤ ꯑꯩꯅ ꯍꯥꯏꯖꯅꯤꯡꯕꯁꯦ꯫ ꯑꯗꯨꯗꯨꯅ ꯑꯦꯅꯤ ꯃꯇꯨꯡ ꯇꯥꯔꯛꯄ ꯃꯇꯝꯗꯗꯤ ꯀꯅꯥꯒꯨꯝꯕ ꯑꯃꯅ ꯂꯨꯞ ꯌꯥꯎꯅꯤꯡꯉꯦ ꯍꯥꯏꯕ ꯇꯥꯔꯗꯤ ꯂꯨꯞꯇꯨꯒꯤ ꯏꯆꯦꯜꯗꯨ ꯈꯪꯕꯤꯌꯣꯕ꯫ ꯂꯨꯞꯁꯦ ꯀꯃꯥꯏꯅ ꯍꯧꯔꯛꯏ, ꯁ꯭ꯇ꯭ꯔꯒꯜ ꯀꯃꯥꯏꯅ ꯇꯧꯔꯤ, ꯑꯩꯈꯣꯏꯗꯤ ꯑꯗꯨꯝ ꯍꯪꯕꯁꯦ ꯌꯥꯝ ꯀꯟꯖꯩꯕ꯫ ꯑꯗꯨ ꯍꯪꯕꯤꯌꯣꯕ꯫ ꯑꯗꯣ ꯃꯌꯦꯛꯀꯤꯗꯤ ꯅꯈꯣꯏꯅꯁꯨ ꯑꯁꯣꯏꯕ ꯂꯩꯌꯦꯕ, ꯏꯆꯤꯟ ꯏꯅꯥꯎꯗꯨꯁꯨꯀꯣ, ꯃꯩꯇꯩ ꯏꯆꯤꯟ ꯏꯅꯥꯎꯗꯨꯁꯨ, ꯄꯥꯔꯇꯤꯗꯨꯁꯨ꯫ ꯃꯔꯝꯗꯤ ꯅꯈꯣꯏ ꯃꯇꯝ ꯑꯃꯗꯗꯤ ꯌꯥꯝ, ꯍꯧꯖꯤꯛ ꯌꯥꯝ ꯈꯦꯠꯅꯔꯦꯕ꯫ ꯃꯇꯝ ꯑꯃꯗꯤ ꯅꯣꯏ ꯁꯣꯚꯦꯅꯔ ꯐꯣꯡꯕ ꯂꯦꯞꯇꯦ, ꯅꯣꯏ ꯄꯕ꯭ꯂꯤꯁꯤꯇꯤ ꯌꯥꯝ ꯀꯜꯂꯤ, ꯃꯣꯕꯤꯂꯥꯏꯖꯦꯁꯟ ꯌꯥꯝ ꯀꯜꯂꯤ, ꯆꯦꯐꯣꯡ ꯐꯣꯡꯕ ꯂꯦꯞꯇꯦ꯫ ꯅꯈꯣꯏ ꯍꯧꯖꯤꯛꯀꯥꯟꯒꯤ ꯆꯦꯐꯣꯡ ꯎꯗ꯭ꯔꯦ꯫ ꯅꯣꯏꯅ ꯃꯇꯝ ꯃꯇꯝꯒꯤ ꯅꯦꯁꯅꯦꯂꯤꯖꯝ, ꯃꯃꯥ ꯂꯩꯕꯥꯛ ꯅꯨꯡꯁꯤꯅꯕ ꯗꯤꯕꯦꯠ ꯌꯥꯝꯅ ꯁꯤꯜꯂꯝꯃꯤ, ꯔꯤꯁꯤꯇꯦꯁꯟ ꯀꯝꯄꯤꯇꯤꯁꯟ ꯌꯥꯝ ꯁꯤꯜꯂꯝꯃꯤ, ꯃꯇꯝ ꯃꯇꯝꯒꯤ ꯑꯣꯏꯅ ꯃꯌꯥꯝ ꯑꯃ ꯇꯧꯔꯝꯃꯦꯕ꯫ ꯑꯗꯣ ꯍꯧꯖꯤꯛꯇꯤ ꯌꯥꯝ ꯃꯌꯦꯡ ꯇꯥꯔꯦꯀꯣ꯫ ꯂꯩꯔꯤꯕ ꯁꯥꯇ꯭ꯔ ꯁꯪꯁꯊꯥꯟ ꯑꯣꯔꯒꯅꯥꯏꯖꯦꯁꯟꯁꯨ ꯌꯥꯝ ꯃꯌꯦꯡ ꯇꯥꯔꯦ, ꯋꯥꯔꯧꯕꯤꯒꯅꯨꯀꯣ꯫ ꯑꯗꯨꯅ RK ꯁꯟꯊꯤꯕꯤꯗꯤ ꯑꯩꯒꯤ ꯍꯤꯁꯇ꯭ꯔꯤ ꯊꯤꯒꯠꯂꯨ꯫ ꯑꯩꯅ ꯁꯪꯁꯊꯥꯟ ꯑꯃ ꯑꯦꯝꯁꯨ ꯌꯥꯎꯔꯝꯕ ꯃꯇꯝꯗ ꯑꯩꯈꯣꯏꯗꯤ ꯅꯤꯌꯣꯝ ꯆꯨꯝꯅ ꯇꯧꯔꯛꯈꯤꯕ ꯉꯥꯛꯇꯅꯤ꯫ ꯂꯨꯄꯥ 1 ꯐꯥꯎꯕ ꯑꯩ ꯑꯦꯝꯁ ꯑꯣꯐꯤꯁꯇ ꯕꯣꯠ, ꯀꯣꯂꯦꯖꯀꯤ ꯕꯣꯠ ꯆꯍꯤ 3 ꯇꯝꯃꯛꯄꯗ ꯑꯍꯨꯝꯃꯛ ꯕꯣꯠ ꯀꯥꯔꯤꯅꯤ꯫ ꯅꯣꯡꯃꯇ ꯂꯨꯄꯥ 1 ꯐꯥꯎꯕ ꯆꯥꯔꯛꯇꯕ ꯑꯥꯔ ꯀꯦ ꯏꯆꯟꯊꯣꯏꯕꯤꯅꯤꯀꯣ꯫ ꯑꯗꯨꯅ ꯀꯩ ꯍꯥꯏꯅꯤ, ꯅꯨꯡꯁꯤꯒꯗꯕꯅꯦꯕ꯫ ꯑꯗꯨꯅ ꯀꯩ ꯍꯥꯏꯅꯤ, ꯑꯩꯒꯤ ꯉꯥꯏꯍꯥꯛꯀꯤ ꯁꯪꯒꯒꯤ, ꯑꯩꯒꯤ ꯁꯦꯐꯇꯤꯒꯤ, ꯑꯩꯒꯤ ꯄꯋꯥꯔꯒꯤ, ꯑꯩꯒꯤ ꯁꯛꯇꯤꯒꯤ, ꯑꯩ ꯀꯥꯗꯕ ꯌꯥꯗꯦ ꯍꯥꯏꯕꯒꯤ ꯋꯥꯈꯜꯂꯣꯟꯁꯤꯗ ꯑꯩꯈꯣꯏꯅ ꯗꯣꯜ ꯌꯥꯎꯔꯛꯄꯁꯤꯗꯅꯦꯕ ꯌꯥꯝꯅ ꯁꯣꯏꯔꯤꯁꯦ꯫ ꯑꯗꯨꯗꯨꯅ ꯃꯅꯤꯄꯨꯔ ꯄꯨꯂꯤꯁꯁꯨ ꯃꯉꯥꯏꯔꯦꯀꯣ, ꯅꯣꯏꯁꯨ ꯒ꯭ꯌꯥꯟ ꯇꯥꯎ꯫ ꯑꯦꯅꯤ ꯁꯔꯀꯥꯔ ꯑꯣꯖꯥ ꯑꯣꯏꯔꯤꯕ, ꯁꯔꯀꯥꯔꯒꯤ ꯊꯕꯛ ꯇꯧꯔꯤꯕ, ꯑꯣꯐꯤꯁꯔ ꯑꯣꯏꯔꯤꯕ, ꯄ꯭ꯔꯣꯃꯣꯁꯟꯒꯤ ꯂꯨꯝꯃꯤꯕ ꯃꯌꯥꯝ ꯀꯣ, ꯅꯣꯏ ꯃꯨꯟꯅ ꯅꯣꯏꯅ ꯁꯣꯏꯕꯅꯦꯕ꯫ ꯑꯗꯨꯅ ꯄꯨꯂꯤꯁ ꯑꯣꯏꯕ ꯍꯥꯏ ꯇꯥꯔꯗꯤ ꯁꯦꯀ꯭ꯔꯤꯐꯥꯏꯁ ꯑꯃꯅ ꯃꯃꯥ ꯂꯩꯕꯥꯛ ꯀꯌꯥꯒꯤꯗꯃꯛꯇ ꯀꯗꯥꯏꯐꯥꯎ ꯊꯋꯥꯏ ꯊꯥꯗꯣꯛꯄ ꯉꯝꯒꯗꯣꯏꯅꯣ ꯍꯥꯏꯕꯒꯤ ꯏꯊꯤꯜ ꯑꯃꯗꯣ ꯂꯥꯛꯑꯒ ꯄꯨꯂꯤꯁꯀꯤ ꯐꯣꯝ ꯊꯥꯖꯤꯜꯂꯗꯤ ꯐꯒꯗꯕ꯫ ꯑꯗꯨꯝꯕ ꯃꯌꯥꯝꯗꯨꯅ ꯈꯟꯗ꯭ꯔꯦꯗꯅ, ꯈꯟꯕꯁꯨ ꯌꯥꯎꯔꯝꯒꯅꯤ ꯁꯦꯡꯅꯀꯣ, ꯃꯔꯛꯇ ꯑꯗꯨꯝ ꯌꯥꯎꯕ ꯇꯥꯕꯅꯤ꯫ ꯑꯗꯨ ꯀꯔꯞꯁꯟ ꯍꯦꯟꯅ 100ꯇ 70% ꯅꯦꯠꯈꯤꯕꯒꯤꯅꯦ ꯀꯔꯞꯁꯟ, ꯀꯔꯞꯁꯟ ꯍꯦꯟꯅ ꯂꯥꯎꯅꯔꯤꯁꯦ꯫ ꯀꯔꯞꯁꯟꯁꯦ 100ꯀꯤ ꯃꯅꯨꯡꯗ 30ꯒꯨꯝꯕ 40ꯒꯨꯝꯕ ꯇꯧꯔꯗꯤ ꯀꯩꯁꯨ ꯀꯔꯞꯁꯟ ꯍꯥꯏꯔꯣꯏꯕ꯫ ꯁꯤꯃꯁꯨ ꯄꯥꯕꯨꯡ ꯕꯤꯔꯦꯟꯒ ꯄꯥꯕꯨꯡ ꯏꯕꯣꯕꯤꯒꯅ ꯈꯪꯕꯤꯌꯣꯕ꯫ ꯑꯗꯨ ꯅꯨꯄꯥꯅꯤꯗꯤ ꯃꯌꯥꯝꯒꯤ ꯇꯥꯏꯅꯕ ꯃꯨꯛꯅꯤ, ꯄꯥꯕꯨꯡ ꯏꯕꯣꯕꯤ ꯅꯪꯁꯨ ꯆꯦꯟꯕ ꯌꯥꯔꯣꯏ, ꯃꯔꯝꯗꯤ ꯅꯪꯁꯨ ꯑꯦꯛꯁ ꯆꯤꯐ ꯃꯤꯅꯤꯁꯇꯔꯅꯤ꯫